ꯃꯌꯥꯝ, ꯑꯩꯈꯣꯏ ꯍꯧꯖꯤꯛ ꯂꯩꯖꯔꯤꯁꯦ ꯊꯔꯣꯏꯖꯝ ꯃꯅꯤꯡ ꯂꯩꯀꯥꯏꯒꯤ, ꯃꯌꯥꯝ ꯑꯩꯈꯣꯏ ꯈꯨꯜ ꯉꯥꯛꯆꯔꯤꯕ, ꯑꯩꯈꯣꯏꯒꯤ ꯑꯔꯩ ꯂꯩꯇ ꯊꯤꯕ ꯊꯤꯗꯕ ꯇꯧꯗꯅ ꯈꯨꯜ ꯉꯥꯛꯆꯔꯤꯕ ꯑꯩꯒꯤ ꯏꯅꯥꯎ ꯑꯃꯒꯤ ꯁꯪꯒꯥꯏꯗꯅꯤꯀꯣ ꯑꯩꯈꯣꯏꯅ ꯍꯧꯖꯤꯛ ꯂꯥꯛꯆꯔꯤꯁꯦ꯫ ꯏꯅꯥꯎꯁꯦ, ꯃꯍꯥꯛꯀꯤ ꯃꯃꯤꯡꯁꯦ ꯕꯤꯔꯖꯤꯠ ꯀꯧꯏ꯫ ꯃꯌꯥꯝꯅꯁꯨ ꯑꯗꯨꯝ ꯈꯪꯕꯤꯕꯅꯤꯀꯣ, ꯃꯩꯇꯩ ꯅꯣꯡꯁꯥ ꯍꯥꯏꯔꯒꯁꯨ ꯈꯪꯅꯕꯤꯕꯗꯨꯅꯤ꯫ ꯃꯍꯥꯛꯁꯦ ꯃꯥꯒꯤ ꯌꯨꯝꯗ ꯁꯨꯝ ꯃꯤ ꯃꯌꯥꯝ ꯎꯅꯕ ꯂꯥꯛꯄꯗꯨꯗ ꯐꯝꯐꯝ ꯂꯩꯇꯕꯗꯣ, ꯃꯌꯥꯝ ꯁꯨꯝ ꯂꯥꯛꯑꯒ ꯐꯝꯐꯝ ꯆꯥꯐꯝ ꯃꯇꯤꯛ ꯆꯥꯗꯕꯅ ꯃꯔꯝ ꯑꯣꯏꯔꯒ ꯁꯣꯝ ꯅꯥꯀꯟꯒꯤ ꯃꯃꯥꯡ ꯊꯪꯕ ꯁꯥꯏꯠꯁꯤꯒꯤ ꯌꯨꯝꯁꯤꯗ ꯃꯌꯥꯝ ꯎꯅꯕ ꯈꯣꯠꯄ ꯇꯧꯕ꯫ ꯑꯗꯣ ꯍꯧꯖꯤꯛꯁꯦ ꯃꯍꯥꯛꯀꯤ ꯐꯤꯕꯝꯁꯦ ꯃꯌꯥꯝꯗ ꯀꯔꯤ ꯂꯩꯕꯅꯣ, ꯑꯗꯨꯒ ꯃꯍꯥꯛꯁꯦ ꯃꯌꯥꯝꯒꯤ ꯏꯔꯝꯗꯝꯁꯤꯒꯤ ꯐꯨꯔꯨꯞ ꯑꯁꯤꯒꯤ ꯉꯥꯛꯅꯅꯕ ꯀꯟꯅ ꯍꯣꯠꯅꯕꯤꯕ, ꯍꯣꯠꯅꯗꯨꯅꯁꯨ ꯂꯥꯛꯄ, ꯃꯈꯥ ꯇꯥꯅꯁꯨ ꯍꯣꯠꯅꯅꯤꯡꯂꯤꯕ ꯑꯗꯨꯒꯨꯝꯕ ꯏꯅꯥꯎ ꯑꯃꯅꯤ ꯍꯥꯏꯕꯁꯤ ꯃꯌꯥꯝꯒꯤ ꯃꯐꯝꯗ ꯊꯝꯖꯒꯦ꯫ ꯑꯗꯨꯒ ꯃꯍꯥꯛꯀꯤ ꯃꯤꯡꯁꯤꯁꯨ ꯊꯣꯛꯆꯣꯝ ꯕꯤꯔꯖꯤꯠ, ꯃꯌꯥꯝꯅ ꯃꯩꯇꯩ ꯅꯣꯡꯁꯥ ꯍꯥꯏꯔ ꯈꯪꯅꯕꯤꯕꯅꯤ꯫ ꯀꯣꯛꯀꯤ ꯁꯔꯨꯛꯇ ꯑꯄꯣꯝꯕ ꯑꯃ ꯂꯩꯔꯝꯕꯗꯒꯤ ꯕ꯭ꯔꯦꯟ ꯇ꯭ꯌꯨꯃꯔꯅꯤ ꯍꯥꯏꯅ ꯗꯣꯛꯇꯔꯁꯤꯡꯅ ꯀꯟꯐꯥꯔꯝ ꯇꯥꯕꯤꯕꯗꯒꯤ ꯑꯊꯨꯕ ꯃꯇꯝꯗ ꯗꯦꯜꯂꯤꯒꯤ ꯍꯣꯁꯄꯤꯇꯥꯜ ꯑꯃꯗ, ꯃꯃꯤꯡ ꯂꯩꯕ ꯍꯣꯁꯄꯤꯇꯥꯜ ꯑꯃꯗ ꯔꯦꯐꯔ ꯇꯧꯕꯤꯔꯛꯄꯅꯤ꯫ ꯑꯗꯨꯅ ꯍꯣꯁꯄꯤꯇꯥꯜ ꯑꯁꯤꯗ ꯀꯔꯤꯒꯨꯝꯕ ꯂꯥꯌꯦꯡꯕ ꯆꯠꯀꯦ ꯍꯥꯏ ꯇꯥꯔꯒꯗꯤ, ꯃꯌꯥꯝ ꯗꯣꯛꯇꯔꯁꯤꯡꯅꯗꯤ ꯍꯥꯏꯐꯝ ꯊꯣꯛꯄ ꯋꯥꯐꯝꯁꯤꯡꯗꯨꯕꯨꯗꯤ ꯊꯝꯕꯤꯔꯦ, ꯍꯥꯏꯕꯗꯤ ꯃꯅꯤꯄꯨꯔꯗꯒꯤ ꯊꯨꯅ ꯌꯥꯡꯅ ꯉꯁꯥꯏꯒꯤ ꯕ꯭ꯔꯦꯟꯒꯤ, ꯍꯥꯏꯗꯤ ꯀꯣꯛꯀꯤ ꯁꯔꯨꯛꯇ ꯃꯅꯨꯡꯗ ꯑꯄꯣꯝꯕ ꯂꯩꯔꯤꯕ ꯑꯗꯨ ꯊꯨꯅ ꯌꯥꯡꯅ ꯂꯧꯊꯣꯛꯇ꯭ꯔꯒꯗꯤ ꯄ꯭ꯔꯣꯕ꯭ꯂꯦꯝ ꯂꯥꯛꯄ ꯌꯥꯏ, ꯍꯧꯖꯤꯛ ꯃꯇꯝ ꯆꯥꯔꯤꯉꯩꯁꯤꯗ ꯊꯨꯅ ꯌꯥꯡꯅ ꯂꯧꯊꯣꯛꯅꯕ ꯇꯧꯔꯁꯤ ꯍꯥꯏꯅ ꯍꯥꯏꯕꯤꯔꯛꯄꯗꯒꯤ, ꯃꯌꯥꯝ ꯑꯊꯨꯕ ꯃꯇꯝꯗ ꯗꯦꯜꯂꯤꯗ ꯆꯠꯅꯅꯕꯒꯤꯗꯃꯛꯇ ꯁꯦꯝ ꯁꯥꯕꯒꯤ ꯐꯤꯕꯝꯅꯤ ꯍꯧꯖꯤꯛ ꯂꯩꯔꯤꯕꯁꯦ꯫ ꯁꯤꯡꯖꯃꯩ 360ꯗꯁꯨ ꯃꯌꯥꯝꯅ ꯑꯩꯈꯣꯏꯒꯤ ꯃꯌꯥꯝꯒꯤ ꯃꯇꯦꯡꯁꯤ ꯌꯥꯎꯗ꯭ꯔꯒꯗꯤ, ꯃꯄꯨꯡ ꯐꯥꯅ ꯃꯌꯥꯝꯒꯤ ꯃꯇꯦꯡ ꯌꯥꯎꯗ꯭ꯔꯒꯗꯤ, ꯊꯣꯛꯆꯣꯝ ꯕꯤꯔꯖꯤꯠ ꯑꯦꯂꯥꯏꯁ ꯃꯩꯇꯩ ꯅꯣꯡꯁꯥ ꯃꯍꯥꯛꯅ ꯄꯥꯝꯖꯔꯤꯕ ꯏꯔꯝꯗꯝ ꯑꯁꯤꯕꯨ ꯉꯥꯛꯄ, ꯏꯔꯝꯗꯝ ꯑꯁꯤꯕꯨ ꯀꯟꯕ, ꯃꯃꯥꯡꯉꯩꯗꯒꯤꯁꯨ ꯑꯗꯨꯝ ꯉꯥꯛꯇꯨꯅ ꯂꯥꯛꯂꯤꯕ, ꯀꯟꯗꯨꯅꯁꯨ ꯂꯥꯛꯂꯤꯕ ꯃꯪꯂꯥꯟ ꯑꯃ ꯂꯩꯖꯔꯤꯕ, ꯍꯧꯖꯤꯛ ꯑꯋꯥꯕꯒꯤ ꯐꯤꯕꯝ ꯂꯩꯔꯤꯕꯁꯤꯗ ꯃꯍꯥꯛꯁꯨ ꯑꯉꯝꯕ ꯃꯇꯦꯡ ꯄꯥꯡꯅꯤꯡꯕ, ꯑꯉꯝꯕ ꯁꯔꯨꯛ ꯌꯥꯕꯒꯤ ꯑꯄꯥꯝꯕꯗꯨ ꯑꯩꯈꯣꯏꯗꯁꯨ ꯐꯣꯡꯗꯣꯛꯄꯤꯔꯛꯄꯗꯒꯤ ꯇꯉꯥꯏꯃꯛ ꯐꯗꯅ ꯃꯌꯥꯝꯒꯤ ꯃꯇꯦꯡ ꯑꯃꯇꯪ ꯅꯤꯖꯔꯨꯒꯦ ꯍꯥꯏꯗꯅ ꯊꯔꯣꯏꯖꯝ ꯃꯅꯤꯡ ꯂꯩꯀꯥꯏꯗ ꯂꯩꯔꯤꯕ ꯃꯍꯥꯛꯀꯤ ꯁꯪꯒꯥꯏꯁꯤꯗ ꯂꯥꯛꯂꯤꯕꯅꯤ꯫ ꯃꯌꯥꯝꯗ ꯍꯥꯏꯖꯅꯤꯡꯕꯁꯤ, ꯑꯩꯈꯣꯏꯅ ꯉꯁꯤ ꯖꯤꯄꯦ ꯅꯝꯕꯔ ꯑꯃ ꯍꯥꯞꯆꯩ꯫ ꯖꯤꯄꯦ ꯅꯝꯕꯔ ꯑꯁꯤ ꯕꯤꯔꯖꯤꯠꯀꯤ, ꯃꯍꯥꯛꯀꯤ ꯍꯦꯛ ꯃꯅꯥꯎꯄꯥꯒꯤ ꯅꯝꯕꯔꯅꯤ, ꯃꯍꯥꯛꯀ ꯄꯣꯛꯃꯤꯟꯅꯕ ꯍꯦꯛ ꯃꯅꯥꯎꯄꯥꯒꯤ ꯅꯝꯕꯔꯅꯤ ꯍꯥꯏꯅ, ꯄꯣꯛꯃꯤꯟꯅꯕꯗꯤ ꯅꯠꯇꯦ, ꯀꯖꯤꯟ ꯑꯣꯏꯗꯣꯏꯅꯤꯀꯣ꯫ ꯃꯥ ꯃꯇꯣꯝꯗ ꯄꯣꯛꯄꯅꯤꯀꯣ꯫ ꯑꯩꯈꯣꯏꯅ ꯐꯪꯖꯕ ꯅꯣꯂꯦꯖꯇ ꯕꯤꯔꯖꯤꯠꯁꯤ ꯃꯇꯣꯝꯗ, ꯃꯍꯥꯛꯀꯤ ꯃꯆꯤꯟ ꯃꯅꯥꯎꯒꯤ ꯑꯣꯏꯅ ꯃꯇꯣꯝꯗ ꯄꯣꯛꯄꯅꯤ꯫ ꯑꯗꯨꯒ ꯑꯄꯣꯛꯄꯅ ꯑꯩꯈꯣꯏ ꯒꯥꯔꯤ ꯗ꯭ꯔꯥꯏꯚꯔ ꯑꯣꯏ, ꯑꯗꯨꯒ ꯑꯄꯣꯛꯄꯤꯅ ꯁꯤꯗ ꯂꯩꯔꯤꯕ ꯀꯣꯟꯁꯦ ꯐꯤ ꯁꯥꯔꯒ ꯑꯗꯨꯝ ꯌꯨꯝꯁꯦ ꯄꯨꯕ ꯉꯝꯅꯕ ꯑꯗꯨꯃꯛ ꯍꯣꯠꯅꯖꯕ ꯍꯥꯏꯇꯥꯔꯦ꯫ ꯑꯗꯨꯅ ꯕꯤꯔꯖꯤꯠꯀꯤ ꯊꯃꯣꯏꯅꯨꯡꯗ ꯀꯔꯤ ꯐꯥꯎꯔꯤꯕꯅꯣ, ꯑꯗꯨꯒ ꯃꯌꯥꯝꯗꯒꯤ ꯀꯔꯤ ꯀꯔꯤ, ꯍꯥꯏꯗꯤ ꯃꯌꯥꯝꯗ ꯀꯔꯤ ꯀꯔꯤ ꯋꯥꯐꯝ ꯐꯣꯡꯗꯣꯛꯄꯤꯅꯤꯡꯉꯤ ꯍꯥꯏꯕꯗꯨꯁꯨ ꯃꯌꯥꯝꯅ ꯇꯥꯕꯤꯅꯤꯡꯉꯝꯕꯁꯨ ꯌꯥꯏ꯫ ꯑꯩꯈꯣꯏꯒꯤ ꯃꯥꯏꯀꯩꯗꯒꯤꯁꯨ ꯃꯌꯥꯝ ꯕꯤꯔꯖꯤꯠꯀꯤ ꯌꯨꯝꯁꯦ ꯑꯗꯨꯝ ꯌꯦꯡꯕ ꯃꯇꯝ ꯑꯗꯨꯝ ꯌꯦꯡꯕꯤꯌꯨ꯫ ꯑꯌꯥꯝꯕꯅ ꯏꯔꯝꯗꯝ ꯉꯥꯛꯂꯤꯕ, ꯏꯐꯨꯔꯨꯞ ꯉꯥꯛꯂꯤꯕ ꯌꯨꯝꯁꯤꯡꯁꯤꯒꯤ ꯃꯅꯨꯡ, ꯃꯌꯨꯝꯗ ꯆꯠꯆꯔꯨꯕ ꯃꯇꯝꯗ ꯑꯌꯥꯝꯕꯅ ꯇꯁꯦꯡꯅ ꯑꯩꯈꯣꯏꯒꯤ ꯐꯨꯔꯥ ꯗꯂꯥꯜ ꯑꯋꯥꯡꯕ ꯕꯤꯜꯗꯤꯡꯗ ꯀꯩꯁꯨ ꯂꯩꯔꯝꯗꯦ ꯍꯥꯏꯇꯥꯔꯦ꯫ ꯑꯗꯨꯝ ꯁꯨꯃꯥꯏꯅ ꯏꯆꯝ ꯆꯝꯕ ꯌꯨꯝ ꯑꯃ, ꯑꯩꯈꯣꯏꯒꯤ ꯄꯥꯈꯜꯒꯨꯝꯕ, ꯑꯗꯨꯒ ꯁꯨꯃꯥꯏꯅ ꯏꯆꯝ ꯆꯝꯕ ꯑꯩꯈꯣꯏꯒꯤ ꯑꯔꯤꯕ ꯌꯨꯝꯖꯥꯎ ꯑꯃꯒꯤ ꯌꯨꯝꯗ ꯂꯩꯕꯁꯤ ꯑꯌꯥꯝꯕꯅ 100ꯇ ꯑꯩꯈꯣꯏ 95% ꯍꯦꯟꯅꯗꯤ ꯑꯩꯈꯣꯏꯅꯁꯨ ꯊꯦꯡꯅꯖꯩ꯫ ꯉꯁꯤ ꯑꯩꯈꯣꯏꯅ ꯂꯥꯛꯆꯕ ꯃꯇꯝꯗꯁꯨ ꯃꯩꯇꯩ ꯅꯣꯡꯁꯥ ꯍꯥꯏꯕꯒꯤ ꯃꯁꯥꯒꯤ ꯃꯃꯤꯡ ꯁꯨꯝ ꯄꯥꯝꯅ ꯊꯣꯟꯖꯕ ꯃꯤꯡꯁꯤꯗ ꯀꯟꯅ ꯏꯃꯥ ꯂꯩꯕꯥꯛꯀꯤꯗꯃꯛ ꯁꯦꯕꯥ ꯇꯧꯖꯔꯤꯕ, ꯃꯇꯦꯡ ꯄꯥꯡꯖꯔꯤꯕ ꯕꯤꯔꯖꯤꯠꯀꯤ ꯌꯨꯝꯁꯨ ꯑꯗꯨꯃꯛ ꯃꯉꯥꯏ꯫ ꯑꯇꯩ ꯑꯇꯣꯞꯄ ꯏꯔꯝꯗꯝ ꯉꯥꯛꯂꯤꯕ ꯏꯆꯤꯜ ꯏꯅꯥꯎꯁꯤꯡꯒꯤ ꯑꯩꯈꯣꯏꯒꯤ ꯌꯨꯝꯒꯨꯝꯅ ꯁꯨꯃꯥꯏꯅ ꯌꯥꯝ ꯅꯨꯡꯉꯥꯏꯕ ꯌꯨꯝ ꯑꯣꯏꯔꯝꯗꯦ ꯍꯥꯏꯕꯁꯤꯅꯤꯀꯣ ꯃꯌꯥꯝ ꯑꯃ ꯊꯝꯖꯅꯤꯡꯉꯤꯁꯦ꯫ ꯃꯩ ꯐꯥꯎꯕꯗ ꯏꯟꯊꯤ ꯅꯨꯡꯉꯥꯏꯅ ꯊꯥꯟꯗꯈꯩ ꯌꯥꯝ ꯐꯤꯕꯝ ꯆꯥꯗꯅ ꯂꯩꯔꯝꯕꯁꯤꯅꯦ꯫ ꯑꯗꯣ ꯁꯤꯒꯤ ꯏꯃꯨꯡꯁꯤꯗꯒꯤ ꯃꯌꯥꯝ ꯑꯩꯈꯣꯏ ꯏꯔꯝꯗꯝꯒꯤꯗꯃꯛꯇ, ꯃꯌꯥꯝꯒꯤꯗꯃꯛꯇ ꯃꯇꯦꯡ ꯄꯥꯡꯕ ꯄꯥꯝꯖꯔꯤꯕ, ꯉꯥꯛꯄ ꯄꯥꯝꯖꯔꯤꯕ, ꯈꯨꯜ ꯉꯥꯛꯄ ꯄꯥꯝꯖꯔꯤꯕ ꯏꯅꯥꯎꯁꯤꯅ ꯈꯪꯍꯧꯗꯅ ꯅꯥꯔꯛꯄ ꯍꯥꯏꯕꯁꯤ ꯇꯁꯦꯡꯅꯃꯛ ꯌꯥꯝ ꯊꯃꯣꯏ ꯁꯣꯛꯅꯤꯡꯉꯥꯏꯅꯤ ꯍꯥꯏꯕꯁꯤꯅꯤ꯫ ꯑꯗꯨꯒ ꯆꯪꯒꯗꯧꯔꯤꯕ ꯁꯦꯟꯐꯝꯁꯤ ꯑꯗꯨꯛꯀꯤ ꯃꯇꯤꯛ ꯌꯥꯝꯃꯤ ꯍꯥꯏꯅ ꯑꯩꯈꯣꯏꯅꯁꯨ ꯇꯥꯖꯩ꯫ ꯂꯥꯈ 10ꯗꯒꯤꯅ 15 ꯐꯥꯎ, ꯌꯥꯝꯗ꯭ꯔꯕꯗ ꯂꯥꯈ 10ꯗꯒꯤꯅ 15 ꯐꯥꯎꯕꯒꯤ ꯃꯅꯨꯡꯗ ꯂꯩꯇ꯭ꯔꯒꯗꯤ ꯂꯥꯌꯦꯡꯕꯁꯦ ꯉꯝꯗꯕꯒꯤ ꯐꯤꯕꯝꯅꯤ ꯍꯧꯖꯤꯛ ꯂꯩꯒꯗꯣꯏꯁꯦ꯫ ꯑꯗꯨꯅ ꯕꯤꯔꯖꯤꯠꯁꯨ ꯃꯁꯥꯁꯦ ꯌꯥꯝ ꯀꯥ ꯍꯦꯟꯅ ꯉꯝꯗꯕꯅꯤꯅ ꯋꯥꯔꯤꯁꯨ ꯌꯥꯝ ꯁꯥꯡꯅ ꯁꯥꯗꯅꯕ ꯑꯩꯈꯣꯏ ꯍꯣꯠꯅꯖꯒꯦ꯫ ꯃꯍꯥꯛꯀꯤ ꯌꯨꯝꯅꯤ ꯑꯩꯈꯣꯏꯅ ꯍꯧꯖꯤꯛ ꯂꯦꯞꯆꯔꯤꯕ ꯌꯨꯝ ꯑꯁꯤ꯫ ꯃꯍꯥꯛꯀꯤ ꯌꯨꯝꯒꯤ ꯁꯣꯝꯁꯤꯅ ꯃꯈꯥ ꯊꯪꯕ ꯁꯥꯏꯠ ꯑꯣꯏꯒꯗꯣꯏꯅꯤ꯫ ꯑꯗꯨꯒ ꯁꯣꯝꯅ ꯃꯃꯥꯡ ꯊꯪꯕ ꯁꯥꯏꯠꯅꯦ ꯑꯩꯈꯣꯏ ꯌꯨꯝꯒꯤ ꯑꯣꯜꯂꯛꯂꯤꯕ ꯁꯔꯨꯛꯁꯦꯀꯣ꯫ ꯑꯗꯣ ꯕꯤꯔꯖꯤꯠꯁꯦ ꯃꯁꯥꯒꯤ ꯐꯤꯕꯝꯁꯤ ꯀꯃꯥꯏ ꯀꯃꯥꯏꯅ ꯇꯧꯔꯤ ꯍꯥꯏꯕꯗꯨ ꯃꯌꯥꯝ ꯑꯋꯥ ꯅꯨꯡꯉꯥꯏ ꯑꯃꯨꯛꯇꯪ ꯁꯤꯌꯔ ꯇꯧꯅꯕ ꯑꯩꯈꯣꯏ ꯍꯣꯠꯅꯖꯒꯦ꯫ ꯕꯤꯔꯖꯤꯠ, ꯑꯗꯨꯃꯥꯏꯅ ꯂꯦꯡꯗꯕꯤ ꯑꯗꯨꯝ ꯂꯩꯌꯨꯀꯣ꯫ ꯑꯩ ꯁꯣꯝ ꯅꯥꯀꯟꯗ ꯈꯤꯇꯪ ꯂꯥꯛꯆꯒꯦ꯫ ꯑꯦꯡꯒꯜꯁꯦ ꯑꯩ ꯁꯤꯒꯤ ꯀꯣꯟꯁꯦ ꯑꯗꯨꯝ ꯐꯝꯕꯁꯨ ꯑꯗꯨꯝ ꯌꯥꯏ꯫ ꯇꯥꯃꯣꯁꯦ ꯑꯝꯇ ꯉꯛꯁꯝꯗ ꯑꯝꯇ ꯍꯥꯞꯄꯤꯌꯨ꯫ ꯌꯥꯝ ꯆꯤꯜꯂꯕꯅꯤꯅ ꯁ꯭ꯋꯥꯏꯁꯦ ꯑꯗꯨꯝ ꯐꯝꯃꯒꯦ꯫ ꯀꯩꯁꯨ ꯀꯥꯏꯗꯦ꯫ ꯃꯌꯥꯝ ꯎꯔ ꯂꯣꯏꯔꯦ꯫ ꯃꯩ ꯂꯥꯛꯇꯕ꯭ꯔꯥ? ꯃꯩ ꯂꯥꯛꯄ꯭ꯔꯥ? ꯃꯩ ꯂꯥꯛꯑꯒꯗꯤ ꯃꯩ ꯊꯥꯟꯕꯤꯌꯨ꯫ ꯍꯣꯏ꯫ ꯑꯗꯣ ꯕ꯭ꯔꯤꯖꯤꯠꯀ ꯑꯩꯒꯕꯨꯗꯤ, ꯕ꯭ꯔꯤꯖꯤꯠꯅꯁꯨ ꯑꯩꯈꯣꯏ ꯁꯣꯁꯤꯌꯦꯜ ꯃꯦꯗꯤꯌꯥꯗꯗꯤ ꯈꯪꯉꯝꯒꯅꯤ, ꯑꯩꯅꯁꯨ ꯕ꯭ꯔꯤꯖꯤꯠ ꯈꯪꯉꯤ ꯍꯥꯏꯇꯥꯔꯦ꯫ ꯃꯩꯇꯩ ꯅꯣꯡꯁꯥꯅ ꯍꯥꯡꯕꯅꯤ ꯃꯍꯥꯛꯀꯤꯁꯦꯀꯣ꯫ ꯃꯌꯥꯝꯅꯁꯨ ꯑꯗꯨꯝ ꯐꯣꯂꯣ ꯌꯥꯝ ꯇꯧꯕꯤꯕꯅꯤ, ꯏꯔꯝꯗꯝꯒꯤꯗꯃꯛ, ꯏꯔꯩꯕꯥꯛꯀꯤꯗꯃꯛ ꯑꯩꯈꯣꯏꯒꯤ ꯋꯥꯐꯝ ꯀꯌꯥ ꯑꯃ ꯐꯣꯡꯗꯣꯛꯄꯤꯕ, ꯊꯃꯣꯏꯗ ꯂꯩꯕ ꯋꯥꯐꯝ ꯀꯌꯥ ꯑꯃ ꯐꯣꯡꯗꯣꯛꯄꯤꯕ ꯑꯦꯀꯥꯎꯟꯠꯅꯤ, ꯃꯩꯇꯩ ꯅꯣꯡꯁꯥ ꯍꯥꯏꯅꯁꯨ ꯂꯩꯕꯅꯤ꯫ ꯃꯍꯥꯛꯀꯤ ꯐꯦꯁꯕꯨꯛꯀꯤ ꯄꯦꯖ ꯑꯃ ꯑꯣꯏꯅ ꯍꯥꯡꯕꯅꯤ, ꯐꯣꯂꯣꯋꯔꯁꯨ ꯃꯌꯥꯝ ꯂꯩꯕꯅꯤ꯫ ꯑꯗꯣ ꯏꯅꯥꯎꯁꯤꯅ ꯍꯟꯗꯛꯇꯁꯨ ꯕ꯭ꯔꯤꯖꯤꯠꯁꯦ ꯑꯩꯈꯣꯏꯅ ꯈꯪꯖꯕꯗ, ꯕ꯭ꯔꯤꯖꯤꯠ ꯏꯁꯤꯡ ꯀꯥꯏꯕ ꯃꯅꯨꯡꯁꯤꯗ ꯏꯁꯤꯡ ꯌꯦꯟꯕ ꯑꯃꯗꯤ ꯑꯋꯥ ꯑꯅꯥ ꯇꯥꯔꯕꯁꯤꯡꯒꯤ ꯃꯇꯦꯡ ꯄꯥꯡꯕ ꯆꯠꯂꯤ ꯍꯥꯏꯀꯣ꯫ ꯈꯤꯇꯪ ꯋꯥꯔꯤ ꯃꯇꯦꯛ ꯑꯃꯇꯪ ꯂꯤꯕꯤꯌꯨꯅꯦ꯫ ꯑꯩꯅ ꯏꯁꯤꯡ ꯌꯦꯟꯕ ꯆꯠꯄ ꯉꯝꯃꯤꯁꯤꯁꯨ, ꯑꯗꯩ ꯃꯇꯦꯡ ꯄꯥꯡꯕ ꯆꯠꯄ ꯉꯝꯃꯤꯁꯤꯁꯨ, ꯃꯌꯥꯝꯅ ꯅꯨꯡꯁꯤꯕꯤꯔ ꯃꯇꯦꯡ ꯄꯥꯡꯉꯛꯄꯗꯣ, ꯑꯗꯨꯗꯨꯅ ꯑꯩꯅ ꯃꯌꯥꯝꯒꯤ ꯃꯍꯨꯠ ꯁꯤꯜꯂꯒ ꯆꯠꯄ ꯉꯝꯖꯕꯅꯤ꯫ ꯄꯥꯎꯈꯣꯜꯂꯣꯏ ꯑꯣꯏꯅ꯫ ꯄꯥꯎꯈꯣꯜꯂꯣꯏ ꯑꯣꯏꯅ ꯆꯠꯄ ꯉꯝꯖꯕꯅꯤ꯫ ꯑꯩ ꯄꯤꯛꯏꯉꯩꯗꯒꯤ ꯍꯧꯖꯤꯛ ꯐꯥꯎꯕꯗ, ꯑꯩ ꯍꯌꯦꯡ ꯐꯔ ꯃꯇꯨꯡꯗꯁꯨ ꯏꯃꯥ ꯂꯩꯕꯥꯛꯁꯤꯒꯤꯗꯃꯛꯇꯗꯤ, ꯃꯤꯌꯥꯝꯒꯤꯗꯃꯛꯇꯗꯤ ꯀꯩꯒꯨꯝꯕ ꯈꯔꯗꯤ ꯇꯧꯒꯦ ꯍꯥꯏꯕꯁꯦ ꯑꯩꯉꯣꯟꯗ ꯆꯦꯠꯅ ꯑꯗꯨꯝ ꯁꯥꯒꯣꯟꯅꯔꯒ ꯂꯩ꯫ ꯑꯗꯨꯃꯛꯅꯁꯨ ꯑꯩ ꯃꯤꯌꯥꯝꯒꯤ ꯄꯥꯎꯈꯣꯜꯂꯣꯏ ꯑꯣꯏꯅ ꯆꯠꯆꯒꯦꯅ ꯈꯜꯂꯀꯥꯟꯗ ꯑꯩ ꯆꯠꯄ ꯉꯝꯖꯕꯅꯤ꯫ ꯃꯤꯌꯥꯝꯅ ꯄꯤꯕꯤꯔꯛꯄ ꯃꯇꯦꯡ ꯃꯌꯥꯝꯗꯣ ꯑꯩꯅ ꯑꯃꯨꯛ ꯃꯤꯌꯥꯝꯗ ꯌꯧꯍꯟꯖꯕ ꯈꯛꯇꯅꯤ꯫ ꯅꯥꯀꯟ ꯑꯃꯗꯩ ꯄꯤꯔꯛꯄ ꯃꯇꯦꯡꯗꯣ ꯑꯩꯅ ꯅꯥꯀꯟ ꯑꯃꯗ ꯑꯃꯨꯛ ꯌꯧꯍꯟꯖꯕ ꯈꯛꯇꯅꯤ꯫ ꯑꯗꯣ ꯃꯇꯝꯗꯨꯐꯥꯎꯗꯤ, ꯍꯥꯏꯗꯤ ꯏꯀꯨꯏ ꯀꯨꯏꯗ꯭ꯔꯤ, ꯅꯨꯃꯤꯠ 4ꯅꯤ 5ꯒꯤ ꯃꯃꯥꯡꯒꯤ ꯋꯥꯔꯤꯅꯦꯕ꯫ ꯃꯇꯝꯗꯨꯗꯗꯤ ꯏꯁꯥꯒꯤ ꯅꯨꯡꯉꯥꯏꯇꯕ ꯀꯩꯝ ꯂꯩꯇꯕ꯭ꯔꯥ? ꯑꯗꯨꯒ ꯏꯁꯥꯒꯤ ꯅꯨꯡꯉꯥꯏꯇꯕꯁꯤ ꯃꯇꯧ ꯀꯔꯝꯅ ꯍꯧꯔꯛꯈꯤꯕꯅꯣ? ꯑꯗꯨꯁꯨ ꯈꯤꯇꯪ ꯊꯝꯕꯤꯌꯨ ꯃꯌꯥꯝꯗ꯫ ꯑꯩ ꯑꯅꯥꯕꯁꯦ ꯀꯩꯝ ꯒ꯭ꯌꯥꯟ ꯇꯥꯍꯧꯗ꯭ꯔꯦ ꯑꯩ ꯏꯁꯥꯁꯨ꯫ ꯀꯣꯛꯁꯦ ꯈꯪꯆꯤꯛ ꯆꯤꯛꯄ ꯍꯧꯔꯛꯑꯀꯥꯟꯗ ꯑꯩ ꯑꯍꯥꯟꯕꯗ ꯐꯥꯔꯃꯥꯁꯤꯗꯒꯤ ꯅꯨꯃꯤꯠ ꯅꯤꯅꯤ ꯈꯛꯇꯪꯗꯤ ꯑꯩ ꯇ꯭ꯔꯥꯏ ꯇꯧꯔꯝꯃꯦ꯫ ꯑꯗꯩ ꯑꯩꯅ, ꯑꯩ ꯏꯁꯥꯁꯨ ꯃꯦꯗꯤꯀꯦꯜꯒꯤ ꯅꯣꯂꯦꯖ ꯂꯩꯖꯕꯅꯤꯅ, ꯅꯨꯃꯤꯠ ꯅꯤꯅꯤ ꯁꯨꯃꯥꯏꯅ ꯒꯨꯂꯤ ꯆꯥꯁꯤꯐꯥꯎ ꯐꯠꯇ꯭ꯔꯁꯤꯅꯗꯤ ꯑꯩꯉꯣꯟꯗ ꯄꯣꯠ ꯑꯃꯗꯤ ꯂꯩꯔꯦ ꯈꯪꯕꯗꯒꯤ ꯑꯩ ꯍꯣꯁꯄꯤꯇꯥꯜꯗ ꯆꯠꯂꯒ ꯌꯦꯡꯉꯨꯕ ꯀꯥꯟꯗ, ꯁꯨꯃꯥꯏꯅ CT scan ꯂꯧꯔꯣ, CT ꯁ꯭ꯀꯦꯟꯗ ꯁꯤ ꯃꯃꯤ ꯇꯥꯔꯦ, ꯑꯗꯨꯒ MRI ꯑꯃꯨꯛ ꯂꯧꯔꯣ, MRIꯗ ꯁꯨꯃꯥꯏꯅ ꯃꯃꯤ ꯇꯥꯔꯦ, ꯑꯗꯣ ꯅꯪꯒꯤꯁꯦ ꯃꯄꯥꯟ ꯂꯝꯗ ꯆꯠꯂꯣ, ꯁꯨꯃꯥꯏꯅ ꯇꯧꯔꯅꯦꯅ꯫ ꯁ꯭ꯋꯥꯏꯗ ꯂꯨꯔꯅꯤꯅ ꯍꯥꯏꯕꯤꯔꯛꯄ꯫ ꯁ꯭ꯋꯥꯏꯗ ꯀꯩꯅꯣ ꯇꯧꯔꯅꯦꯅ ꯍꯥꯏꯔꯛꯄ꯫ ꯑꯗꯨꯒ ꯑꯩ ꯄꯨꯛꯅꯤꯡ ꯋꯥꯈꯜ ꯁꯣꯟꯊꯕꯗꯤ ꯂꯩꯇꯦ꯫ ꯂꯩꯕꯥꯛ ꯃꯌꯥꯝꯅꯁꯨ ꯑꯩ ꯅꯨꯡꯁꯤꯕꯤꯔꯤ꯫ ꯑꯗꯨꯅ ꯑꯩ ꯄꯨꯛꯅꯤꯡ ꯋꯥꯈꯜ ꯁꯣꯟꯊꯕꯗꯤ ꯂꯩꯇꯦ꯫ ꯑꯩꯒꯤ ꯄꯣꯝꯃꯛꯏꯁꯦ ꯕ꯭ꯔꯦꯟꯒꯤ ꯃꯅꯨꯡꯒꯤ ꯁꯔꯨꯛꯇ ꯑꯣꯏꯕ꯫ ꯑꯗꯨꯅꯁꯨ ꯁ꯭ꯋꯥꯏꯗ ꯈꯤꯇꯪ ꯂꯨꯔꯅꯦꯅ ꯍꯥꯏꯕ꯫ ꯁ꯭ꯋꯥꯏꯗꯗꯤ ꯈꯨꯠ ꯊꯥꯕꯗꯣ ꯑꯃꯨꯛ, ꯍꯥꯏꯗꯤ ꯈꯨꯠ ꯊꯥꯕꯗꯣ, ꯈꯨꯠꯂꯥꯏꯗꯣ ꯃꯇꯤꯛ ꯆꯥꯗꯕꯗꯣ꯫ ꯑꯗꯣ ꯑꯩꯈꯣꯏꯅ ꯉꯁꯤ ꯁꯤꯡꯖꯃꯩ 360 ꯂꯥꯛꯆꯔꯤꯁꯦ, ꯏꯅꯥꯎꯒꯨꯝꯂꯕ ꯀꯌꯥꯁꯤꯃ ꯁꯤꯡꯖꯃꯩ 360ꯅ ꯑꯦꯅꯤ ꯑꯋꯥ ꯑꯅꯥ ꯇꯥꯔꯛꯄ ꯃꯇꯝꯗ ꯃꯇꯦꯡ ꯄꯥꯡꯗꯨꯅꯁꯨ ꯂꯥꯛꯂꯤ, ꯃꯈꯥ ꯇꯥꯅ ꯄꯥꯡꯒꯦ ꯍꯥꯏꯕꯒꯤ ꯋꯥꯈꯜꯁꯨ ꯑꯗꯨꯝ ꯂꯩ꯫ ꯉꯁꯥꯏꯁꯦ ꯗꯥ ꯕꯣꯅꯤꯅ ꯑꯩꯒꯤ ꯅꯥꯛꯇ ꯂꯥꯛꯄꯤꯔꯝꯃꯤ, ꯑꯌꯨꯛ ꯉꯟꯇꯥ ꯂꯥꯛꯄꯤꯔꯝꯃꯤ, ꯑꯗꯨꯒ ꯉꯁꯤꯒꯤ ꯅꯨꯃꯤꯠꯁꯦ ꯊꯕꯛ ꯃꯌꯥꯝ ꯂꯩꯔꯝꯕꯗꯨ, ꯉꯁꯤꯁꯤꯃꯗꯤ ꯇꯉꯥꯏ ꯐꯗꯅ ꯏꯔꯩꯕꯥꯛꯀꯤꯗꯃꯛ, ꯏꯖꯥꯇꯤꯒꯤꯗꯃꯛ ꯃꯇꯦꯡ ꯄꯥꯡꯂꯤꯕ ꯏꯅꯥꯎ ꯑꯃ ꯁꯨꯃꯥꯏꯅ ꯑꯋꯥꯕꯒꯤ ꯐꯤꯕꯝ ꯂꯩꯔꯦ, ꯑꯩ ꯁꯣꯏꯗꯅ ꯆꯠꯀꯦꯅ ꯏꯌꯥꯝꯕꯁꯨ ꯊꯥꯖꯕ ꯄꯤꯖꯈꯤꯕꯅꯤ꯫ ꯑꯗꯨꯒ ꯏꯅꯥꯎꯒꯤꯗꯃꯛꯇꯁꯨ ꯑꯩꯈꯣꯏꯅ ꯅꯝꯕꯔ ꯂꯧꯖꯔꯒ ꯁꯤꯡꯖꯃꯩ 360 ꯂꯥꯛꯀꯅꯤ, ꯑꯗꯨꯒ ꯃꯅꯤꯄꯨꯔ ꯃꯤꯌꯥꯝꯗꯒꯤꯁꯨ ꯅꯍꯥꯛꯄꯨꯁꯨ ꯑꯃꯨꯛ ꯍꯟꯅ ꯁꯛ ꯇꯥꯛꯄꯒ ꯂꯣꯏꯅꯅ ꯅꯍꯥꯛꯅ ꯁꯨꯃꯥꯏꯅ ꯗꯦꯜꯂꯤ ꯆꯠꯄ ꯃꯇꯝꯗ ꯁꯦꯜꯁꯦ ꯌꯥꯝ ꯆꯪꯒꯗꯕꯅꯤꯅ, ꯁꯦꯜ ꯌꯥꯎꯗ꯭ꯔꯒꯗꯤ ꯃꯄꯨꯡ ꯐꯥꯅ ꯂꯥꯌꯦꯡꯕ ꯉꯝꯃꯣꯏꯗꯣꯏꯅꯦꯕ꯫ ꯃꯄꯥꯟꯗ ꯆꯠꯄꯨ ꯆꯠꯂꯒꯗꯤ ꯑꯗꯨꯝ ꯃꯌꯥꯝꯒꯤ ꯃꯇꯦꯡꯒ ꯂꯣꯏꯅꯅ ꯆꯠꯄꯨ ꯆꯠꯂꯒꯗꯤ ꯁꯣꯏꯗꯅ ꯃꯥꯏ ꯄꯥꯛꯂꯒ ꯍꯜꯂꯛꯀꯗꯕ, ꯍꯥꯏꯗꯤ ꯑꯃꯔꯣꯝꯗ ꯃꯄꯥꯟ ꯆꯠꯂꯨꯔꯒꯗꯤ ꯏꯔꯥꯏ ꯂꯥꯏꯕ ꯂꯥꯏꯅꯥ ꯑꯣꯏꯒꯗꯣꯏꯅꯤ꯫ ꯏꯔꯝꯗꯝꯁꯤꯗ ꯈꯨꯠꯂꯥꯏ ꯃꯇꯤꯛ ꯆꯥꯖꯗꯕ, ꯑꯗꯨꯒ ꯌꯥꯝ ꯇꯣꯏꯅ ꯁꯤꯒꯨꯝꯕ ꯑꯣꯄꯔꯦꯁꯟ ꯇꯧꯗꯕꯅ ꯃꯔꯝ ꯑꯣꯏꯔꯒ ꯌꯥꯔꯒꯗꯤ ꯏꯁꯣꯏ ꯁꯣꯏꯗꯕꯤꯗ ꯃꯄꯥꯟꯗ ꯄꯨꯁꯦ ꯍꯥꯏꯕꯩ ꯋꯥꯅꯦꯕ, ꯅꯠꯇ꯭ꯔꯥ? ꯑꯗꯣ ꯁꯦꯡꯅ ꯍꯥꯏꯔꯕꯗ ꯀꯜꯂꯤꯉꯩ ꯃꯇꯝꯗꯗꯤ ꯃꯌꯥꯝꯒꯤ ꯃꯇꯦꯡ ꯆꯦꯟ ꯆꯣꯡꯗꯅ ꯃꯅꯤꯡ ꯃꯃꯥꯡ ꯃꯈꯥ ꯋꯥꯡ ꯍꯥꯏꯗꯅ ꯀꯟꯅ ꯍꯣꯠꯅꯕꯤꯔꯝꯃꯤ꯫ ꯍꯧꯖꯤꯛꯇꯤ ꯁꯣꯜꯂꯛꯄ ꯃꯇꯝꯁꯤꯗ ꯏꯁꯥꯒꯤ ꯊꯃꯣꯏꯗ, ꯍꯥꯏꯕꯗꯤ ꯑꯩꯁꯤꯕꯨ ꯁꯨꯃꯥꯏꯅ ꯅꯥꯍꯟꯕꯤꯔꯤꯁꯤꯕꯨ ꯀꯥꯏꯅꯒ ꯅꯤꯡꯉꯝꯗꯕꯒꯗꯤ ꯐꯥꯎꯕ꯭ꯔꯥ? ꯀꯔꯤ ꯀꯔꯤꯒꯗꯤ ꯐꯥꯎꯏ? ꯍꯧꯖꯤꯛ ꯑꯗꯨꯝ ꯎꯕꯤꯔꯝꯃꯅꯤ, ꯗꯗꯥ ꯍꯣꯏꯅꯁꯨ, ꯏꯌꯥꯝꯕ ꯍꯣꯏꯅꯁꯨ ꯂꯥꯛꯄ ꯀꯥꯟꯁꯤꯗ, ꯑꯩ ꯌꯨꯝꯒꯤ ꯍꯧꯖꯤꯛ ꯂꯩꯔꯤꯕ ꯐꯤꯕꯝꯁꯤꯗ ꯑꯩꯒꯤ ꯑꯅꯥꯕꯁꯦ ꯌꯦꯡꯕ ꯑꯣꯏꯊꯣꯛꯄ ꯍꯥꯏꯕꯗꯨꯗꯤ ꯑꯩ ꯃꯪꯗꯐꯥꯎ ꯃꯪꯉꯨꯗ꯭ꯔꯦ꯫ ꯍꯧꯖꯤꯛ ꯂꯩꯔꯤꯕ ꯐꯤꯕꯝꯁꯤꯗ ꯑꯩꯒꯤ ꯑꯅꯥꯕꯁꯦ ꯌꯦꯡꯕ ꯍꯥꯏꯕꯁꯦ ꯑꯩ ꯉꯝꯃꯔꯣꯏꯅ ꯑꯗꯨꯝ ꯈꯜꯂꯦ꯫ ꯑꯗꯣ ꯃꯤꯌꯥꯝꯅ ꯅꯨꯡꯁꯤꯕꯤꯕꯗꯒꯤ ꯑꯩ ꯇꯉꯥꯏ ꯐꯗꯅ ꯗꯦꯜꯂꯤ ꯐꯥꯎꯕꯗꯤ ꯌꯧꯔꯒ ꯂꯥꯌꯦꯡꯕ ꯉꯝꯒꯗꯣꯏꯁꯦ ꯃꯤꯌꯥꯝꯅ ꯅꯨꯡꯁꯤꯕꯤꯕꯗꯒꯤꯅꯦ ꯍꯥꯏꯕꯁꯤꯃ ꯑꯩꯅ ꯍꯌꯦꯡ ꯐꯔꯛꯑ ꯃꯇꯝꯗꯁꯨ ꯃꯤꯌꯥꯝꯒꯤꯗꯃꯛꯇ ꯃꯈꯥ ꯇꯥꯅ ꯑꯋꯥ ꯑꯅꯥ ꯊꯤꯗꯅ ꯑꯩ ꯃꯤꯌꯥꯝꯒꯤꯗꯃꯛꯇ ꯃꯇꯝ ꯆꯨꯞꯄꯒꯤ ꯑꯣꯏꯅ ꯂꯦꯞꯆꯒꯦ꯫ ꯑꯗꯨꯒ ꯑꯩꯅ ꯁꯤ ꯌꯧꯅ ꯉꯝꯗꯅ ꯂꯩꯔꯛꯄ ꯃꯇꯝꯁꯤꯗ ꯑꯩꯕꯨ ꯃꯇꯦꯡ ꯄꯥꯡꯅꯕ ꯍꯣꯠꯅꯕꯤꯔꯛꯈꯤꯕ, ꯑꯗꯨꯒ ꯑꯩꯒꯤ ꯅꯨꯡꯁꯤꯖꯔꯕ ꯏꯔꯩꯆꯥꯁꯤꯡꯒꯤ ꯃꯐꯝꯗ ꯑꯩ ꯅꯣꯡꯃ ꯅꯠꯇ꯭ꯔ ꯅꯣꯡꯃꯗꯤ ꯁꯣꯏꯗꯅ ꯑꯩ ꯇꯧꯕꯤꯃꯜ ꯈꯪꯕ ꯎꯠꯆꯔꯛꯈꯤꯅꯤ꯫ ꯑꯗꯨꯒ ꯗꯥ ꯕꯣꯅꯤ, ꯑꯗꯨꯒ ꯁꯣꯁꯤꯌꯦꯜ ꯑꯦꯛꯇꯤꯚꯤꯁ ꯁꯥꯄꯝ ꯀꯪꯂꯩꯄꯥꯜ, ꯑꯗꯨꯒ ꯀꯥꯎ ꯀꯦꯟ, ꯑꯗꯩ ꯏꯃꯥ ꯅꯣꯂꯤꯅꯤ ꯍꯣꯏ, ꯃꯌꯥꯝꯁꯤꯅ ꯆꯦꯟ ꯆꯣꯡ ꯇꯧꯕꯤꯔꯀꯥꯟꯗ ꯍꯣꯠꯅꯕꯤꯔꯛꯄꯗꯒꯤ ꯂꯩꯕꯥꯛ ꯃꯤꯌꯥꯝꯅꯁꯨ ꯈꯪꯕꯤꯔꯛꯑꯀꯥꯟꯗ ꯑꯩ ꯃꯄꯥꯟꯗ ꯌꯧꯕ ꯉꯝꯖꯒꯗꯣꯏꯅꯤ꯫ ꯑꯩ ꯃꯤꯌꯥꯝꯒꯤ ꯏꯍꯨꯜ ꯈꯪꯅ ꯑꯗꯨꯝ ꯍꯌꯦꯡ ꯑꯩꯅ ꯍꯛꯆꯥꯡ ꯐꯔꯛꯑꯕ, ꯀꯟꯈꯠꯂꯕ ꯃꯇꯝꯗꯁꯨ, ꯍꯌꯦꯡ ꯑꯩꯒꯤ ꯍꯛꯆꯥꯡꯁꯤꯗ ꯑꯉꯥꯡꯕ ꯏ ꯃꯔꯤ ꯑꯃ ꯆꯦꯜꯂꯤ ꯐꯥꯎꯕꯗꯤ ꯏꯃꯥ ꯂꯩꯕꯥꯛꯀꯤꯗꯃꯛꯇ ꯀꯩꯒꯨꯝꯕ ꯈꯔꯗꯤ ꯁꯣꯏꯗꯅ ꯇꯧꯔꯝꯒꯦ ꯍꯥꯏꯕꯁꯤꯃ ꯑꯩꯒꯤ ꯊꯃꯣꯏꯗ, ꯑꯩꯒꯤ ꯋꯥꯈꯜꯗ ꯆꯦꯠꯅ ꯊꯥꯒꯣꯟꯅꯔꯤ꯫ ꯑꯩ ꯅꯣꯡꯃꯇ ꯏꯁꯥꯒꯤ ꯑꯣꯏꯖꯕꯁꯨ ꯊꯤꯔꯒ ꯂꯥꯛꯈꯤꯗꯦ, ꯊꯤꯁꯨ ꯊꯤꯔꯣꯏ꯫ ꯏꯁꯥꯒꯤ ꯑꯣꯏꯖꯕ ꯄꯨꯝꯕ ꯊꯥꯗꯣꯛꯑꯀꯥꯟꯗ, ꯄꯨꯟꯁꯤꯁꯦ ꯀꯠꯊꯣꯛꯑꯀꯥꯟꯗ ꯏꯃꯥ ꯂꯩꯕꯥꯛꯀꯤꯗꯃꯛꯇꯗꯤ ꯑꯃꯨꯛ ꯍꯟꯅ ꯂꯦꯞꯇꯅ, ꯆꯣꯡꯗꯅ, ꯐꯟꯗꯅ, ꯆꯦꯟꯗꯅ ꯇꯧꯕ ꯉꯝꯖꯈꯤꯒꯦ ꯍꯥꯏꯕꯁꯦ ꯑꯩ ꯂꯩꯕꯥꯛ ꯃꯤꯌꯥꯝꯗ ꯑꯩ ꯊꯝꯖꯒꯦ꯫ ꯄꯦꯟꯗꯕꯗꯤ ꯑꯩꯈꯣꯏꯁꯨ ꯄꯦꯟꯗꯦ ꯍꯥꯏꯇꯥꯔꯦ꯫ ꯁꯨꯃꯥꯏꯅ ꯃꯌꯥꯝꯒꯤꯗꯃꯛꯇ ꯃꯥꯡꯖꯤꯜ ꯊꯥꯅ ꯆꯣꯡꯊꯣꯛꯂꯒ ꯃꯇꯦꯡ ꯄꯥꯡꯖꯔꯤꯕ ꯏꯅꯥꯎ ꯑꯃꯗ ꯁꯨꯃꯥꯏꯅ ꯀꯗꯣꯝꯗꯒꯤꯅꯣ ꯂꯥꯏꯅꯥ ꯅꯥꯍꯟꯕꯤꯔꯤꯁꯤꯕꯨ? ꯇꯁꯦꯡꯅꯃꯛꯇꯤ ꯍꯥꯏ, ꯑꯩꯈꯣꯏꯅ ꯃꯤ ꯑꯃꯅ ꯃꯤ ꯑꯃꯗ ꯃꯇꯦꯡ ꯄꯥꯡꯕꯁꯦ ꯁꯦꯝꯕꯤꯕ ꯃꯄꯨꯅꯁꯨ ꯆꯥꯜꯂꯤ, ꯑꯁꯣꯟ ꯑꯅꯥ ꯑꯣꯏꯍꯟꯗꯦ, ꯑꯀꯟꯕ ꯑꯣꯏꯍꯜꯂꯤ, ꯃꯥꯏ ꯄꯥꯛꯄ ꯉꯥꯛꯇ ꯑꯣꯏꯍꯜꯂꯤ ꯍꯥꯏꯗꯅ꯫ ꯏꯅꯥꯎꯁꯤꯅ ꯀꯅꯥꯝꯇꯗꯁꯨ ꯂꯥꯟꯖꯔꯨꯕꯁꯨ ꯅꯠꯇꯦ, ꯃꯌꯥꯝꯒꯤ ꯃꯇꯦꯡ ꯃꯥꯡꯖꯤꯜ ꯊꯥꯅ ꯄꯥꯡꯉꯨꯕ ꯉꯥꯛꯇꯅꯤ꯫ ꯊꯥꯖꯗꯅ ꯃꯇꯧ ꯀꯔꯝꯅ, ꯀꯗꯣꯝꯗꯒꯤ ꯀꯃꯥꯏꯅ ꯕ꯭ꯔꯦꯟ ꯃꯅꯨꯡꯗ ꯁꯨꯃꯥꯏꯅ ꯑꯄꯣꯝꯕ ꯂꯩꯔꯝꯃꯤꯅꯣ ꯍꯥꯏꯕ ꯇꯁꯦꯡꯅ ꯃꯪꯒꯨꯝꯕꯅꯤ ꯍꯥꯏꯇꯥꯔꯦ꯫ ꯑꯩ ꯏꯅꯥꯎꯗꯁꯨ ꯑꯗꯨꯝ ꯐꯥꯎꯔꯝꯒꯅꯤ꯫ ꯑꯩꯅ ꯃꯌꯥꯝꯗ ꯀꯔꯤ ꯂꯥꯜꯂꯨꯗꯅ, ꯑꯩꯅ ꯀꯔꯤ ꯊꯕꯛ ꯐꯠꯇꯕ ꯇꯧꯔꯨꯗꯅ ꯑꯩꯉꯣꯟꯗ ꯑꯁꯨꯛ ꯑꯋꯥꯕ ꯄꯤꯕꯤꯔꯤꯕꯅꯣ ꯍꯥꯏꯕꯁꯦ ꯁꯦꯝꯕꯤꯕ ꯃꯄꯨꯗꯒꯗꯤ ꯑꯗꯨꯝ ꯑꯗꯨꯒꯤꯁꯨ ꯄꯦꯟꯗꯕ ꯂꯩꯕꯤꯔꯝꯒꯅꯤ ꯍꯥꯏꯅ ꯈꯜꯂꯤꯀꯣ꯫ ꯑꯗꯣ ꯑꯩꯈꯣꯏꯒꯤ ꯃꯥꯏꯀꯩꯗꯒꯤ ꯍꯥꯏꯖꯅꯤꯡꯉꯤꯁꯦ, ꯇꯁꯦꯡꯅ ꯆꯠꯄꯒꯤ ꯃꯇꯝ ꯑꯃꯃꯛ ꯗꯥꯏꯔꯦꯛ ꯑꯣꯏꯅ ꯐꯤꯛꯁ ꯇꯧꯕꯁꯨ ꯑꯩꯈꯣꯏꯅ ꯇꯥꯟꯖꯥ ꯑꯃꯕꯨꯗꯤ ꯂꯧꯕꯗꯒꯤ ꯊꯨꯅ ꯌꯥꯡꯅ ꯌꯧꯁꯟꯗꯕ ꯌꯥꯗꯦ ꯍꯥꯏꯗꯅ ꯇꯤꯀꯦꯠ ꯀꯛꯄꯒꯤ ꯋꯥꯔꯤ ꯐꯥꯎ ꯇꯥꯔꯦ꯫ ꯇꯁꯦꯡꯅ ꯆꯠꯇꯕꯗꯤ ꯌꯥꯗ꯭ꯔꯕꯅꯤꯅ ꯃꯌꯥꯝꯅ ꯏꯝꯐꯥꯜꯗꯒꯤ ꯀꯣꯟꯅ ꯃꯇꯦꯡ ꯄꯥꯡꯉꯛꯀꯅꯤ, ꯑꯗꯨꯒ ꯏꯅꯥꯎꯒꯤꯗꯃꯛꯇ ꯃꯌꯥꯝꯅ ꯅꯨꯡꯁꯤꯕꯤꯗꯅ ꯈꯔ ꯈꯔ ꯄꯥꯡꯕꯤꯔꯛꯄꯗꯨꯅ ꯉꯁꯥꯏ ꯗꯣꯛꯇꯔꯗ ꯆꯪꯕ ꯇꯉꯥꯏ ꯐꯗꯕ ꯁꯦꯟꯐꯝꯁꯤꯡꯗꯣ ꯃꯄꯨꯡ ꯐꯥꯅ ꯁꯤꯡꯗꯣꯛꯄ ꯉꯝꯒꯅꯤ ꯍꯥꯏꯕꯒꯤ ꯋꯥꯈꯜꯂꯣꯟꯗ ꯃꯌꯥꯝꯗ ꯊꯥꯖꯕ ꯊꯝꯂꯒ ꯇꯁꯦꯡꯅ ꯇꯤꯀꯦꯠꯁꯤꯃ ꯀꯛꯑꯦ ꯍꯥꯏꯕꯁꯤꯒꯤ ꯋꯥꯐꯝꯁꯤꯃ ꯑꯩꯈꯣꯏ ꯇꯥꯖꯔꯦ꯫ ꯑꯗꯨꯒ ꯁꯦꯜꯁꯤꯅ ꯍꯦꯛꯇ ꯈꯨꯠꯇ ꯖꯣꯝ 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 ꯂꯩꯗꯅ ꯃꯌꯥꯝꯅ ꯍꯦꯛꯇ ꯂꯥꯛ ꯂꯥꯛꯇ ꯄꯥꯡꯗꯅ ꯇꯧꯕꯒꯤ ꯋꯥꯐꯝꯗꯨꯗꯤ ꯅꯠꯇ꯭ꯔꯤ ꯍꯧꯖꯤꯛꯁꯦ, ꯅꯠꯇ꯭ꯔꯥ? ꯌꯨꯝ ꯌꯨꯝꯗꯒꯗꯤ ꯏꯁꯥꯒꯤ ꯌꯨꯝꯗ ꯍꯥꯏꯇꯥꯔꯦꯀꯣ, ꯀꯅꯥ ꯀꯅꯥꯗꯒꯗꯤ ꯂꯥꯛꯑꯒ ꯉꯁꯤ ꯐꯥꯎꯕꯒꯤ ꯅꯨꯃꯤꯠꯇ ꯏꯅꯥꯎꯁꯨ ꯃꯤ ꯃꯌꯥꯝ ꯎꯅꯕꯒꯤ ꯋꯥꯔꯤ ꯇꯥꯖꯩ, ꯀꯅꯥ ꯀꯅꯥꯒꯗꯤ ꯂꯥꯛꯄꯤꯔꯝꯃꯦ, ꯃꯌꯥꯝ ꯃꯁꯛ ꯈꯪꯕꯤꯕ ꯍꯥꯏꯇꯥꯔꯦꯅꯦ? ꯁꯨꯝ ꯑꯇꯣꯞ ꯑꯇꯣꯞꯄ ꯀ꯭ꯂꯕ ꯑꯣꯔꯒꯅꯥꯏꯖꯦꯁꯟ, ꯃꯩꯔꯥ ꯄꯥꯏꯕꯤ ꯂꯥꯛꯄꯤꯔꯝꯕ꯭ꯔꯥ? ꯑꯈꯪꯕꯁꯤꯡ ꯀꯅꯥ ꯀꯅꯥꯅꯣ ꯁꯨꯝ ꯅꯤꯡꯁꯤꯡꯕ ꯌꯥꯕ, ꯇꯝꯕ ꯌꯥꯕ ꯀꯅꯥ ꯀꯅꯥ ꯂꯩ? ꯊꯥꯡꯃꯩꯕꯟꯗꯒꯤ, ꯎꯔꯤꯄꯣꯛꯇꯒꯤ, ꯂꯂꯥꯝꯕꯨꯡꯗꯒꯤ ꯏꯃꯥꯁꯤꯡ ꯂꯥꯛꯄꯤꯔꯝꯃꯦ꯫ ꯏꯃꯥ ꯅꯣꯂꯤꯅꯤ, ꯑꯗꯨꯒ ꯏꯃꯥꯒꯤ ꯕꯕꯥ ꯍꯥꯏꯇꯥꯔꯦ, ꯃꯣꯏ ꯂꯥꯛꯄꯤꯔꯝꯃꯦ꯫ ꯑꯗꯩ ꯂꯩꯀꯥꯏꯒꯤ ꯅꯤꯁꯥꯕꯟ ꯃꯩꯔꯥ ꯄꯥꯏꯕꯤ ꯏꯃꯥ ꯏꯕꯦꯜꯁꯤꯡ ꯂꯥꯛꯄꯤꯔꯝꯃꯦ꯫ ꯑꯗꯩ ꯊꯝꯅꯥꯄꯣꯛꯄꯤꯔꯣꯝꯗꯒꯤ ꯏꯃꯥꯁꯤꯡ, ꯑꯗꯩ ꯑꯔꯥꯞꯄꯗꯩꯁꯨ ꯂꯥꯛꯄꯤꯔꯦ꯫ ꯑꯔꯥꯞꯄꯗꯩꯁꯨ ꯈꯔꯗꯤ ꯂꯥꯛꯄꯤꯔꯝꯃꯦ꯫ ꯍꯧꯖꯤꯛ ꯐꯥꯎꯕꯗ ꯃꯇꯦꯡꯁꯦ ꯒꯨꯒꯜ ꯄꯦꯗ ꯀꯩꯗ ꯑꯩꯒꯤꯗ ꯃꯤꯁꯇꯔ ꯕꯤꯁꯣ ꯂꯥꯏꯚ ꯒꯦꯃꯤꯡ ꯑꯅ ꯐꯦꯁꯕꯨꯛ ꯄꯦꯖ ꯑꯃ ꯂꯩꯕ ꯏꯌꯥꯝꯕꯗꯨꯅꯁꯨ ꯑꯞꯂꯣꯗ ꯇꯧꯕꯤꯔꯛꯄ꯫ ꯑꯗꯨꯒ ꯄ꯭ꯔꯦꯃꯤ ꯈ꯭ꯋꯥꯏꯔꯥꯛꯄꯝ, ꯄ꯭ꯔꯦꯃꯤ ꯈ꯭ꯋꯥꯏ ꯑꯅ ꯃꯥ ꯏꯆꯦꯁꯤꯅꯁꯨ ꯑꯞꯂꯣꯗ ꯇꯧꯕꯤꯔꯛꯄꯗꯩ ꯇꯣꯉꯥꯟ ꯇꯣꯉꯥꯟꯕ ꯑꯣꯖꯥ ꯙꯤꯔꯥꯖ ꯂꯨꯋꯥꯡ ꯕ꯭ꯂꯣꯛ ꯃꯌꯥꯝꯅ ꯑꯞꯂꯣꯗ ꯈꯔ ꯈꯔ ꯇꯧꯕꯤꯔꯛꯄꯗꯒꯤ, ꯁꯤꯌꯥꯔ ꯈꯔ ꯈꯔ ꯇꯧꯕꯤꯔꯛꯄꯗꯒꯤ ꯑꯩꯒꯤ ꯑꯦꯀꯥꯎꯟꯗ ꯍꯧꯖꯤꯛ ꯂꯨꯄꯥ ꯂꯤꯁꯤꯡ, ꯑꯩ ꯉꯁꯥꯏ ꯍꯣꯠꯄꯗ 15,500ꯗꯤ ꯌꯧꯕ ꯉꯝꯖꯔꯦ꯫ ꯃꯌꯥꯝꯅ ꯅꯨꯡꯁꯤꯕꯤꯗꯨꯅ ꯀꯥꯞꯄꯤꯔꯛꯄ ꯄꯩꯁꯥꯁꯦ 15,500 ꯈꯔ ꯍꯦꯜꯂꯦ, 16 ꯌꯧꯒꯗꯧꯔꯦ꯫ ꯑꯗꯨꯒ ꯁꯦꯜ ꯑꯣꯏꯅ ꯃꯆꯤꯠ ꯃꯆꯤꯠ ꯄꯤꯔꯝꯕꯒ ꯀꯩꯒ ꯍꯧꯖꯤꯛ ꯐꯥꯎꯕꯗ ꯄꯨꯟꯅ 30,000 ꯑꯗꯨꯃꯥꯏꯅꯗꯤ ꯈꯨꯠꯇ ꯂꯩꯕ ꯉꯝꯖꯔꯦ꯫ ꯑꯗꯨꯗꯤ ꯈꯨꯠꯇ ꯁꯦꯟꯐꯝ ꯈꯔꯕꯨꯗꯤ ꯂꯥꯛꯑꯦ, ꯃꯉꯥꯜ ꯈꯔꯗꯤ ꯎꯕ ꯐꯪꯖꯔꯦ, ꯅꯠꯇ꯭ꯔꯥ? ꯃꯈꯥ ꯇꯥꯅ ꯃꯌꯥꯝꯒꯤ ꯃꯤꯅꯨꯡꯁꯤꯒꯤ ꯃꯇꯦꯡꯗꯨꯅꯤ ꯑꯩꯈꯣꯏꯅ ꯍꯧꯖꯤꯛ ꯃꯌꯥꯝꯗꯒꯤ ꯁꯤꯡꯖꯃꯩ 3Cꯅ ꯂꯥꯛꯆꯔꯤꯁꯦ꯫ ꯑꯍꯦꯟꯕ ꯃꯌꯥꯝꯅ ꯈꯪꯗꯕ ꯃꯌꯥꯝꯁꯨ ꯂꯩꯕꯤꯔꯝꯒꯅꯤ, ꯑꯣꯜꯔꯦꯗꯤ ꯈꯪꯉꯦ ꯍꯥꯏꯔꯒꯁꯨ ꯃꯌꯥꯝꯅ ꯁꯨꯃꯥꯏꯅ ꯚꯤꯗꯤꯑꯣ ꯑꯣꯏꯅ ꯁꯥꯡꯅ ꯅꯝꯕꯁꯤꯗꯤ ꯁꯤꯅ ꯑꯍꯥꯟꯕ ꯑꯣꯏꯔꯝꯒꯅꯤ ꯍꯥꯏꯅ ꯑꯍꯥꯟꯕ ꯈꯜꯂꯦ꯫ ꯑꯣꯏꯗꯣꯏꯅꯦ꯫ ꯍꯣꯏ, ꯑꯗꯣ ꯐꯣꯇꯣ ꯁꯤꯡꯖꯃꯩ 360 ꯑꯩꯅ ꯍꯦꯛ ꯀꯩꯅꯣ ꯅꯧꯔꯤꯉꯩ ꯃꯇꯝꯗꯒꯤꯁꯨ, ꯅꯍꯥꯟꯋꯥꯏꯗꯒꯤ ꯍꯧꯅ ꯑꯩ ꯐꯣꯂꯣ ꯇꯧꯔꯒ ꯂꯥꯛꯆꯕꯅꯦ꯫ ꯁꯤꯡꯖꯃꯩ 360ꯅ ꯂꯧꯕꯤꯔꯤꯕ ꯗꯥꯏꯇꯁꯦ ꯑꯩ ꯌꯥꯝ ꯀꯨꯞꯅ ꯈꯪꯖꯩ꯫ ꯁꯤꯡꯖꯃꯩ 360ꯒꯨꯝꯕ, ꯑꯗꯩ ꯇꯣꯉꯥꯟ ꯇꯣꯉꯥꯟꯕ ꯃꯅꯤꯄꯨꯔꯒꯤ ꯂꯩꯔꯤꯕ ꯐꯦꯁꯕꯨꯛ ꯄꯦꯖ, ꯑꯗꯩ ꯌꯨꯇꯨꯕ ꯆꯦꯅꯦꯜꯁꯤꯡꯅꯁꯨ ꯃꯇꯦꯡ ꯄꯥꯡꯕꯤꯔꯛꯄꯗꯒꯤ ꯉꯁꯤ ꯃꯤꯌꯥꯝꯅ ꯁꯨꯃꯥꯏꯅ ꯃꯇꯦꯡ ꯈꯖꯤꯛ ꯈꯖꯤꯛ ꯌꯥꯝꯕ ꯌꯥꯝꯗꯕ ꯂꯥꯛꯄꯤꯔꯀꯥꯟꯗ ꯑꯩꯒꯤ ꯑꯅꯥꯕꯗ ꯃꯇꯦꯡ ꯑꯣꯏꯒꯗꯣꯏꯅꯦ꯫ ꯑꯗꯨꯅ ꯁꯤꯡꯖꯃꯩ ꯂꯥꯛꯄꯤꯔꯤꯕ ꯁꯤꯡꯖꯃꯩ 360ꯒꯤ ꯏꯆꯤꯟ ꯏꯅꯥꯎ ꯃꯌꯥꯝ ꯄꯨꯝꯅꯃꯛꯄꯨꯁꯨ ꯌꯥꯔꯦꯁꯦ꯫ ꯈꯨꯠ ꯅꯣꯟꯗꯅ꯫ ꯌꯥꯔꯦꯁꯦ꯫ ꯑꯩꯈꯣꯏꯒꯤꯗꯤ ꯇꯧꯐꯝ ꯊꯣꯛꯄꯅꯦ꯫ ꯏꯅꯥꯎ ꯅꯪꯅ ꯍꯣꯠꯅꯔꯨꯕꯗꯣ, ꯃꯥꯡꯖꯤꯜ ꯊꯥꯅ ꯃꯌꯥꯝꯒꯤꯗꯃꯛꯇ ꯆꯣꯡꯊꯣꯛꯑ ꯍꯣꯠꯅꯔꯝꯕꯗꯣ, ꯑꯗꯨꯅ ꯍꯦꯟꯅ ꯑꯩꯈꯣꯏ ꯃꯣꯔ ꯗꯦꯟ ꯑꯦꯅꯐꯅꯤ ꯍꯥꯏꯇꯥꯔꯦ, ꯑꯩꯈꯣꯏ ꯑꯃ ꯀꯧꯕꯒꯤꯗꯃꯛꯇꯗꯤꯀꯣ꯫ ꯑꯩꯈꯣꯏ ꯑꯗꯨꯝ ꯍꯦꯛ ꯇꯥꯕ ꯃꯇꯝꯗ, "ꯃꯌꯥꯝꯒꯤꯗꯃꯛꯇ ꯁꯦꯕꯥ ꯇꯧꯖꯕꯅꯤ" ꯍꯥꯏꯇꯥꯔꯗꯤ, ꯑꯩꯈꯣꯏ ꯑꯗꯨꯝ ꯃꯥꯡꯖꯤꯜ ꯊꯥꯅ ꯑꯗꯨꯝ ꯂꯥꯛꯑꯦꯕ꯫ ꯑꯇꯣꯞꯄ ꯃꯩꯔꯥ ꯄꯥꯏꯕꯤꯁꯤꯡ, ꯀ꯭ꯂꯕꯅ ꯃꯇꯦꯡ ꯄꯥꯡꯍꯜꯂꯨ, ꯃꯩꯔꯥ ꯄꯥꯏꯕꯤꯅ ꯃꯇꯦꯡ ꯄꯥꯡꯍꯜꯂꯨ, ꯑꯗꯨ ꯑꯗꯥꯅ ꯔꯨꯜꯁ ꯈꯔ ꯂꯩ ꯑꯇꯣꯞꯄ ꯃꯐꯝ ꯃꯇꯦꯡ ꯄꯥꯡꯕꯒꯤꯗꯤ꯫ ꯑꯗꯣ ꯃꯌꯥꯝꯒꯤꯗꯃꯛꯇ ꯃꯥꯡꯖꯤꯜ ꯊꯥꯅ ꯆꯣꯡꯊꯣꯛꯂꯤꯕꯁꯤꯡꯒꯤꯗꯃꯛꯇꯗꯤ ꯄꯥꯎ ꯍꯦꯛ ꯂꯥꯛꯄꯒ ꯑꯩꯈꯣꯏꯅ ꯆꯪꯁꯤꯟꯕ ꯍꯥꯏꯕꯁꯦ ꯑꯩꯈꯣꯏꯒꯤ ꯅꯤꯌꯣꯝ, ꯔꯨꯜ ꯑꯃ ꯃꯀꯣꯛ ꯑꯝꯇ ꯂꯩꯖꯩꯌꯦꯕ꯫ ꯇꯩꯊꯣꯛꯄꯤꯔꯛꯑꯣ꯫ ꯃꯀꯣꯛꯇꯣ ꯃꯊꯛꯇ꯫ ꯍꯨꯃꯥꯡ ꯀꯥꯈꯠꯂꯛꯑꯦ꯫ ꯑꯗꯨ ꯁꯥꯔꯝꯒꯅꯤꯌꯦ꯫ ꯑꯗꯣ ꯋꯥꯔꯤꯁꯨ ꯌꯥꯝ ꯀꯨꯏꯅ ꯁꯥꯒꯨꯝꯁꯤꯀꯣ꯫ ꯍꯥꯏꯗꯤ ꯑꯩꯈꯣꯏꯅꯁꯨ ꯇꯝꯐꯝ ꯊꯣꯛꯄ ꯈꯔ ꯑꯗꯨꯝ ꯇꯝꯃꯦ꯫ ꯌꯥꯝ ꯀꯥ ꯍꯦꯟꯅ ꯈꯟꯖꯅꯤꯡꯉꯥꯏꯁꯨ ꯑꯣꯏꯗꯦ, ꯅꯠꯇ꯭ꯔꯥꯅꯦ? ꯑꯩꯈꯣꯏ ꯃꯌꯥꯝ ꯑꯃ ꯁꯤꯗꯩꯁꯤꯗ ꯅꯪꯒꯤ ꯑꯋꯥꯠ ꯑꯄꯥ ꯑꯗꯨꯗ ꯅꯪꯒꯟꯁꯨ ꯇꯩꯊꯣꯛꯄꯤꯌꯨ꯫ ꯑꯗꯣ ꯅꯪꯒꯤ ꯑꯋꯥꯠ ꯑꯄꯥ ꯑꯗꯨꯗꯥꯗꯣ ꯑꯥ ꯗꯦꯜꯂꯤ ꯆꯠꯈ꯭ꯔ ꯃꯇꯨꯡꯗꯁꯨ ꯑꯗꯨꯝ ꯄꯥꯎ ꯐꯥꯎꯅꯅꯤꯗꯅ꯫ ꯍꯣꯏ꯫ ꯅꯪꯒꯤ ꯏꯅꯥꯎꯄꯥꯒꯤ ꯅꯝꯕꯔ ꯂꯩ, ꯑꯗꯣ ꯑꯇꯣꯞꯄ ꯑꯇꯣꯞꯄ ꯐꯦꯃꯤꯂꯤꯒꯤ ꯅꯝꯕꯔ ꯃꯌꯥꯝ ꯄꯥꯏꯅꯔꯒ ꯀꯔꯤ ꯀꯔꯤ ꯑꯞꯗꯦꯠ ꯂꯩꯕꯒꯦ ꯍꯥꯏꯕꯗꯣ ꯃꯌꯥꯝꯗꯣ ꯑꯗꯨꯝ ꯀꯨꯞꯅ ꯑꯗꯨꯝ ꯍꯪꯃꯤꯟꯅꯁꯦꯕꯀꯣ꯫ ꯑꯗꯣ ꯑꯋꯥꯠꯄ ꯁꯦꯟꯐꯝ ꯁꯝꯅ ꯍꯥꯏꯔꯕꯗ ꯅꯉꯣꯟꯗ ꯑꯩꯅ ꯍꯥꯏꯅꯤꯡꯉꯤꯁꯦ, ꯇꯁꯦꯡꯅ ꯅꯪ ꯁꯦꯜ ꯌꯥꯝꯃꯤ ꯌꯥꯝꯗꯦ, ꯑꯗꯨꯒ ꯑꯩ ꯂꯥꯌꯦꯡꯕ ꯐꯅꯤ ꯐꯗꯦ, ꯑꯗꯨ ꯀꯩꯝ ꯈꯜꯂꯨꯅꯣꯕ꯫ ꯍꯣꯏ꯫ ꯅꯪꯅ ꯆꯠꯀꯗꯣꯏꯁꯦ ꯇꯉꯥꯏ ꯐꯗꯕ ꯊꯕꯛ ꯊꯧꯔꯝꯗꯣ ꯇꯧꯔꯨꯔꯒ ꯌꯨꯝꯗ ꯑꯃꯨꯛ ꯍꯜꯂꯛꯄ꯫ ꯍꯣꯏ, ꯑꯣꯖꯥ꯫ ꯁꯦꯜ ꯆꯪꯕ ꯈꯣꯠꯄ ꯑꯗꯨ ꯑꯗꯥꯗꯨꯗꯤ ꯃꯌꯥꯝꯅ ꯁꯣꯝ ꯅꯥꯀꯟ ꯃꯄꯥꯟ ꯂꯩꯍꯧꯔꯤꯕ ꯉꯁꯥꯏꯒꯤ ꯏꯌꯥꯝꯕꯁꯤꯡ, ꯅꯪꯒꯤꯗꯃꯛꯇ ꯆꯦꯟꯕꯤꯔꯤꯕ ꯃꯌꯥꯝꯁꯤꯅꯁꯨ ꯐꯩꯒꯥꯛ ꯐꯩꯅ ꯍꯣꯠꯅꯒꯗꯣꯏꯅꯤ꯫ ꯑꯩꯈꯣꯏꯒꯁꯨ ꯄꯨꯜꯂꯒ ꯂꯩꯕ ꯉꯥꯛꯇꯅꯤ꯫ ꯑꯗꯨꯅ ꯑꯉꯝꯕ ꯃꯇꯦꯡ ꯄꯥꯡꯉꯒ ꯅꯍꯥꯛꯁꯨ ꯊꯨꯅ ꯌꯥꯡꯅ ꯐꯅ ꯊꯣꯛꯂꯛꯄꯗꯣ, ꯑꯗꯨꯅꯦꯕ ꯑꯩꯈꯣꯏꯅ ꯄꯥꯝꯃꯤꯁꯦ꯫ ꯍꯣꯏ꯫ ꯑꯗꯨꯅ ꯁꯦꯜ ꯌꯥꯝꯕ ꯌꯥꯝꯗꯕ, ꯁꯨꯅꯤ ꯁꯨꯔꯣꯏ ꯍꯥꯏꯕꯒꯤ ꯑꯀꯤꯕꯁꯤꯃ ꯊꯥꯗꯣꯛꯑꯣ ꯁꯤꯅꯦ ꯑꯩꯅ ꯁꯤꯃꯦꯇ꯭ꯔꯤꯁꯤꯗ ꯍꯥꯏꯔꯝꯃꯤꯁꯦ꯫ ꯑꯗꯨꯅ ꯅꯉꯣꯟꯗ ꯁꯨꯝ ꯊꯥꯖꯕꯗꯨꯃ ꯄꯤꯖꯔꯝꯕꯅꯤꯀꯣ, ꯃꯌꯥꯝꯅ ꯃꯇꯦꯡ ꯁꯣꯏꯗꯅ ꯄꯥꯡꯕꯤꯔꯛꯀꯅꯤ ꯍꯥꯏꯕꯒꯤ ꯊꯥꯖꯕꯁꯤꯅꯦ꯫ ꯑꯗꯨꯒ ꯋꯥꯈꯜ ꯀꯥ ꯍꯦꯟꯅ ꯈꯟꯖꯟꯗꯕꯤꯗ ꯅꯨꯡꯉꯥꯏꯅ ꯄꯣꯊꯥꯔꯒ ꯑꯗꯨꯝ ꯆꯥꯅꯤꯡꯕ ꯀꯩ ꯀꯩ ꯆꯥꯅꯤꯡꯕꯅꯣ, ꯀꯩ ꯀꯩ ꯊꯛꯅꯤꯡꯕꯅꯣ, ꯑꯗꯨꯝ ꯆꯥꯕ ꯊꯛꯄ ꯑꯗꯨꯝ ꯌꯥꯕ ꯅꯠꯇ꯭ꯔꯣ? ꯀꯩꯝꯇ ꯄ꯭ꯔꯣꯕ꯭ꯂꯦꯝ ꯂꯩꯇꯦ ꯍꯥꯏꯕ? ꯉꯔꯥꯡꯗꯒꯤꯗꯤ ꯆꯥꯕ ꯊꯛꯄꯁꯦ ꯈꯔ ꯌꯥꯗ꯭ꯔꯦ꯫ ꯅꯍꯥꯟꯐꯧꯇꯤ ꯐꯖꯅ ꯑꯗꯨꯝ ꯆꯥꯔꯝꯃꯦ꯫ ꯉꯔꯥꯡꯗꯒꯤ ꯆꯥꯕ ꯊꯛꯄ ꯈꯔ ꯌꯥꯗ꯭ꯔꯦ꯫ ꯀꯩꯁꯨ ꯈꯜꯂꯨꯅꯨ꯫ ꯑꯗꯣ ꯀꯣꯛ ꯉꯥꯎꯕꯒꯨꯝꯕ, ꯆꯤꯛꯄꯒꯨꯝꯕꯗꯤ ꯈꯔ ꯐꯈ꯭ꯔꯕ ꯍꯧꯖꯤꯛꯁꯦ, ꯀꯃꯥꯏꯅ ꯇꯧꯋꯤ? ꯑꯩ ꯍꯛꯆꯥꯡ ꯃꯨꯞꯃꯦꯟ ꯍꯦꯛ ꯇꯧꯕꯒ ꯀꯣꯛ ꯉꯥꯎꯕ, ꯀꯣꯛ ꯆꯤꯛꯄ, ꯍꯣꯏ꯫ ꯍꯛꯆꯥꯡ ꯍꯥꯏꯕ, ꯑꯗꯒꯤ ꯆꯥꯗꯕꯩꯔ ꯀꯩꯅꯣ ꯈꯪꯗꯦ꯫ ꯑꯗꯨꯒꯤꯗꯤ ꯑꯣꯏꯗꯣꯏꯅꯤꯀꯣ, ꯆꯥꯗ꯭ꯔꯒꯗꯤ ꯍꯨꯃꯥꯡ ꯌꯥꯝ ꯀꯥꯈꯠꯂꯒ ꯁꯨꯃꯥꯏꯅ ꯇꯥꯔ ꯂꯩꯕꯤꯁꯦ ꯍꯦꯛ ꯇꯧꯒꯜꯂꯦ꯫ ꯍꯣꯏ, ꯑꯗꯣ ꯇꯦꯟꯁꯟ ꯌꯥꯝ ꯂꯩꯒꯅꯣꯕ꯫ ꯇꯦꯟꯁꯟ ꯌꯥꯝ ꯂꯩꯕ ꯍꯥꯏꯁꯦ ꯋꯥꯈꯜꯗꯁꯨ ꯌꯥꯝ ꯂꯩꯗꯅ ꯃꯤꯑꯣꯏꯕꯁꯦ꯫ ꯋꯥꯈꯜ ꯌꯥꯝ ꯈꯟꯖꯟꯗꯕꯤꯗ ꯆꯨꯝꯅ ꯅꯨꯡꯉꯥꯏꯅ ꯑꯩ ꯐꯗꯧꯔꯕꯅꯤꯀꯣ ꯁꯤꯗꯪ ꯈꯜꯂꯒ ꯂꯩꯌꯨ꯫ ꯃꯌꯥꯝꯅ ꯍꯣꯠꯅꯔꯤꯁꯤꯗꯤ꯫ ꯅꯪ ꯖꯁ ꯁꯨꯃꯥꯏꯅ ꯍꯤꯞꯄꯒ ꯅꯨꯡꯉꯥꯏ ꯂꯩꯕ ꯋꯥꯅꯤ, ꯆꯥꯅꯤꯡꯕ ꯆꯥꯒꯦ ꯍꯥꯏꯌꯨ, ꯁꯤ ꯆꯥꯅꯤꯡꯉꯤ, ꯁꯤ ꯊꯛꯅꯤꯡꯉꯤ ꯑꯗꯨꯝ ꯍꯥꯏꯌꯨ, ꯆꯥꯕ ꯌꯥꯕꯗꯣ ꯑꯗꯨꯝ ꯗꯣꯛꯇꯔꯅꯤ ꯀꯩꯁꯨ ꯊꯤꯡꯉꯝꯗꯧꯗꯤ ꯃꯥꯟꯗꯦꯗ꯫ ꯊꯤꯡꯗꯦ꯫ ꯑꯗꯨꯝ ꯆꯥꯅꯤꯡꯕ ꯆꯥꯎ ꯍꯥꯏꯔꯝꯒꯅꯤ ꯈꯜꯂꯦꯕ꯫ ꯑꯗꯨꯝ ꯆꯥꯎ, ꯍꯛꯆꯥꯡꯗꯣ ꯀꯟꯗ꯭ꯔꯒꯗꯤ ꯀꯥꯏꯗꯒꯤ ꯌꯥꯅꯤ? ꯃꯌꯥꯝꯅꯁꯨ ꯑꯗꯨꯝ ꯑꯉꯝꯕ ꯑꯩꯈꯣꯏꯒꯤ ꯃꯇꯦꯡ ꯄꯥꯡꯒꯦ ꯍꯥꯏꯔꯤ꯫ ꯑꯗꯣ ꯄꯦꯃꯦꯟ ꯌꯥꯗꯤꯌꯦꯅ ꯍꯥꯏꯕ ꯑꯃꯨꯛ ꯍꯧꯔꯛꯑꯦ ꯍꯧꯖꯤꯛꯁꯦ꯫ ꯄꯦꯃꯦꯟꯁꯦ ꯌꯥꯝ ꯌꯥꯒꯟꯗꯦ ꯑꯩꯈꯣꯏ ꯏꯅꯥꯎꯄꯥꯒꯤꯗꯨꯁꯨ ꯑꯩꯒꯤꯁꯨ꯫ ꯑꯩꯈꯣꯏ ꯇꯥꯃꯣꯒꯤ HDFCꯒꯤꯗꯣ ꯑꯣꯏꯅ ꯍꯥꯞꯄꯤꯔꯣ꯫ ꯚꯥꯏꯂꯥ, ꯑꯩꯈꯣꯏ ꯇꯥꯃꯣꯗꯣ ꯑꯣꯏꯅ ꯀꯧꯕꯤꯔꯛꯑꯣꯅꯦ꯫ HDFCꯒꯤꯗꯣ ꯂꯩꯔꯒꯗꯤ ꯑꯗꯨꯁꯨ ꯑꯃꯨꯛ ꯍꯥꯞꯁꯤꯀꯣ꯫ ꯃꯌꯥꯝꯅ ꯄꯦꯃꯦꯟ ꯌꯥꯗꯦꯅ ꯀꯃꯦꯟ ꯏꯔ-ꯄꯤꯔꯛꯄ ꯌꯥꯎꯋꯦ꯫ ꯃꯌꯥꯝ ꯑꯇꯣꯞ ꯑꯇꯣꯞꯄ ꯀꯅꯥ ꯀꯅꯥ ꯍꯧꯖꯤꯛ ꯍꯧꯖꯤꯛ ꯑꯩꯈꯣꯏꯒꯤ ꯀꯃꯦꯟꯇ ꯏꯕꯤꯔꯛꯎꯅꯦ꯫ ꯄꯦꯃꯦꯟ ꯌꯥꯕ꯭ꯔꯥ ꯌꯥꯗꯕ꯭ꯔꯥ ꯍꯥꯏꯕꯗꯨ ꯀꯃꯦꯟ ꯁꯦꯛꯁꯟꯗ ꯑꯝꯇꯪ ꯏꯕꯤꯔꯛꯑꯣ꯫ ꯑꯗꯨꯒ ꯌꯥꯗꯕ ꯂꯩ ꯇꯥꯔꯒꯗꯤ ꯍꯧꯖꯤꯛꯃꯛ ꯑꯩꯈꯣꯏ HDFCꯒꯤꯁꯨ ꯏꯌꯥꯝꯕꯒꯤ ꯑꯃ ꯂꯩ ꯍꯥꯏꯀꯣ꯫ ꯃꯌꯥꯝ ꯅꯝꯕꯔꯗꯨꯃꯁꯨ ꯑꯩꯈꯣꯏ ꯍꯥꯞꯅꯕ ꯍꯣꯠꯅꯖꯒꯦ꯫ ꯖꯤꯄꯦ ꯅꯝꯕꯔ ꯃꯌꯥꯝꯕꯒꯤ ꯍꯥꯏꯕꯗꯣ? ꯑꯣ꯫ ꯃꯌꯥꯝ ꯌꯥꯏ ꯌꯥꯗꯦ ꯑꯗꯨꯃ ꯍꯥꯏꯕꯤꯔꯛꯑꯣꯀꯣ꯫ ꯑꯩ ꯑꯅꯧꯕ ꯖꯤꯄꯦ ꯅꯝꯕꯔ ꯑꯃꯁꯨ ꯃꯌꯥꯝꯗ ꯑꯩꯈꯣꯏ ꯁꯤꯌꯔ ꯇꯧꯅꯕ ꯍꯣꯠꯅꯖꯒꯦ꯫ ꯃꯌꯥꯝꯕꯒꯤ꯫ ꯖꯤꯄꯦ ꯅꯝꯕꯔ ꯍꯥꯏꯕꯤꯔꯛꯑꯣꯅꯦ꯫ 9615꯫ ꯖꯤꯄꯦ 9615꯫ 915꯫ 915꯫ 460꯫ 460꯫ ꯀꯩ ꯍꯥꯏꯅ ꯂꯩ? ꯔꯨꯇꯟꯖꯤꯠ ꯍꯥꯏꯅ, ꯊꯣꯛꯆꯣꯝ ꯔꯨꯇꯟꯖꯤꯠ ꯍꯥꯏꯅ ꯂꯩꯔꯝꯃꯤ꯫ ꯊꯣꯛꯆꯣꯝ ꯔꯨꯇꯟꯖꯤꯠ꯫ ꯊꯣꯛꯆꯣꯝ ꯔꯨꯇꯟꯖꯤꯠ꯫ ꯃꯌꯥꯝ, ꯖꯤꯄꯦ ꯅꯝꯕꯔ ꯑꯅꯧꯕ ꯑꯃ ꯁꯤꯌꯔ ꯇꯧꯖꯔꯛꯀꯦ꯫ ꯑꯩꯈꯣꯏ ꯅꯝꯕꯔ ꯑꯝꯇꯪ ꯑꯗꯣꯝꯅ ꯀꯃꯦꯟ ꯁꯦꯛꯁꯟꯗ ꯏꯕꯤꯔꯗꯤ ꯌꯥꯝ ꯅꯨꯡꯉꯥꯏꯗꯧ ꯃꯥꯜꯂꯤ꯫ 961 ꯑꯝꯇꯪ ꯇꯥꯏꯞ ꯇꯧꯕꯤꯌꯨꯀꯣ꯫ 961591, ꯑꯃꯨꯛꯀ ꯍꯟꯅ ꯍꯥꯏꯖꯒꯦꯀꯣ, 9615915460꯫ ꯚꯥꯏ, ꯌꯥꯡꯂꯦꯟ ꯑꯝꯇ ꯊꯣꯛꯄꯤꯔꯣ꯫ ꯍꯨꯃꯥꯡ ꯁꯧꯕ ꯃꯥꯜꯂꯤꯀꯣ꯫ ꯄꯥꯕꯨꯡ ꯑꯣꯏꯗꯣꯏꯔꯥ? ꯑꯣ꯫ ꯑꯩ ꯀꯩꯅꯣꯒ, ꯕꯤꯖꯤꯠꯀꯁꯨ ꯋꯥꯔꯤ ꯁꯥꯟꯅꯕ, ꯍꯥꯏꯗꯤ ꯃꯥꯁꯨ ꯋꯥ ꯀꯨꯏꯅ ꯉꯥꯡꯍꯜꯂꯒꯨꯝꯁꯦꯕꯀꯣ, ꯋꯥꯅꯦꯕ ꯁꯨꯝ, ꯍꯥꯏꯗꯤ ꯋꯥ ꯁꯨꯝ ꯀꯨꯏꯅ ꯉꯥꯡꯕꯗꯣ꯫ ꯑꯗꯨꯒ, ꯍꯣꯏ, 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 ꯑꯗꯨꯅ ꯑꯩ ꯁꯤꯒꯤ ꯖꯤꯄꯦ ꯅꯝꯕꯔꯁꯦ ꯑꯝꯇꯪ ꯑꯞꯗꯦꯠ ꯇꯧꯔꯝꯒꯦ꯫ ꯃꯌꯥꯝ ꯖꯤꯄꯦ ꯌꯥꯏ ꯌꯥꯗꯦ ꯑꯗꯣ ꯑꯝꯇꯪ ꯍꯥꯏꯕꯤꯔꯛꯑꯣ ꯃꯌꯥꯝꯅꯀꯣ꯫ ꯑꯩꯈꯣꯏꯅꯁꯨ ꯖꯤꯄꯦ ꯅꯝꯕꯔꯁꯤ ꯑꯩꯈꯣꯏ ꯀꯦꯞꯁꯟꯗꯁꯨ ꯑꯃꯨꯛ ꯍꯟꯅ ꯍꯥꯞꯆꯕꯅꯤ꯫ ꯀꯦꯞꯁꯟꯗ ꯑꯞꯗꯦꯠ ꯇꯧꯖꯔꯦ ꯑꯍꯥꯟꯕꯒꯤꯀꯣ꯫ ꯊꯣꯛꯆꯣꯝ ꯔꯨꯇꯟꯖꯤꯠ ꯑꯅ ꯑꯃ ꯍꯥꯞꯄꯅꯤꯀꯣ꯫ ꯑꯗꯨꯒꯤꯗꯨꯗ ꯃꯌꯥꯝꯅꯁꯨ ꯑꯗꯨꯝ ꯀꯃꯦꯟ ꯏꯕꯤꯔꯛꯏꯕꯁꯤꯡꯁꯤ ꯑꯣꯏꯗꯣꯏꯅꯤꯀꯣ ꯑꯅꯧꯕꯗ꯫ ꯃꯈꯣꯡꯁꯦ ꯄꯥꯅꯅꯦ ꯐꯤꯁꯤꯅ ꯀꯨꯞꯁꯟꯕꯤꯌꯨ, ꯀꯥꯡ ꯆꯤꯛꯀꯅꯤ꯫ ꯀꯨꯞꯁꯜꯂꯛꯀꯅꯣ, ꯁꯥꯏ꯫ ꯁꯥꯏ ꯍꯥꯏꯔꯕ? ꯃꯌꯥꯝ ꯀꯦꯞꯁꯟꯗ ꯆꯪꯉꯒ ꯑꯗꯨꯝ ꯌꯦꯡꯕꯤꯕ ꯌꯥꯔꯦꯀꯣ꯫ ꯊꯣꯛꯆꯣꯝ ꯔꯨꯇꯟꯖꯤꯠ ꯑꯅ ꯂꯩꯔꯕꯅꯤ꯫ ꯑꯗꯨꯒꯤ ꯖꯤꯄꯦ ꯅꯝꯕꯔꯗꯨꯗ ꯃꯌꯥꯝꯅ ꯃꯇꯦꯡ ꯄꯥꯡꯕꯤꯕ ꯌꯥꯔꯦ꯫ ꯑꯄꯣꯛꯄꯤꯅ, ꯑꯄꯣꯛꯄꯤ ꯑꯣꯏꯕꯤꯗꯣꯏꯅꯤꯀꯣ꯫ ꯑꯃꯨꯛ ꯃꯥꯏꯀ꯭ꯔꯣꯐꯣꯟ ꯂꯧꯊꯣꯛꯄꯤꯔꯛꯑꯣ꯫ ꯑꯩ ꯀꯩꯅꯣ ꯇꯧꯒꯦ꯫ ꯄꯥꯕꯨꯡꯗ ꯍꯥꯞꯄꯤꯔꯛꯑꯣ꯫ ꯂꯥꯁꯤ ꯀꯩꯗꯧꯗꯣꯏꯅꯣ? ꯃꯀꯣꯛꯁꯦ, ꯃꯈꯨꯠꯁꯦ ꯇꯇ ꯅꯝꯕꯤꯔꯣ꯫ ꯏꯪꯉꯦꯕ ꯀꯩꯅꯣ꯫ ꯑꯧ꯫ ꯑꯁ, ꯃꯩꯁꯦ ꯉꯥꯟꯃꯟꯈꯔꯦ꯫ ꯀꯩꯅꯣꯒꯤ ꯑꯄꯣꯛꯄ ꯑꯣꯏꯕꯤꯗꯣꯏꯅꯤꯀꯣ꯫ ꯃꯌꯥꯝꯅꯕꯨꯗꯤ ꯑꯄꯣꯛꯄꯒꯤ ꯃꯤꯡꯁꯦ ꯑꯝꯇꯪ ꯃꯌꯥꯝꯗ ꯊꯝꯕꯤꯌꯨꯅꯦ꯫ ꯕꯤꯖꯤꯠꯀꯤ ꯑꯄꯣꯛꯄꯒꯤ ꯃꯤꯡ, ꯑꯩ ꯕꯤꯖꯤꯠꯀꯤ ꯑꯄꯣꯛꯄꯅꯤ꯫ ꯑꯩꯒꯤ ꯃꯤꯡ ꯊꯣꯛꯆꯣꯝ ꯀꯨꯃꯥꯔꯅ ꯑꯩ ꯀꯧ꯫ ꯒꯥꯔꯤ ꯊꯧꯋꯦꯗꯤ ꯇꯥꯖꯩꯀꯣ꯫ ꯑꯧ, ꯑꯩ ꯏꯁꯥꯃꯛ ꯗ꯭ꯔꯥꯏꯚꯔ ꯑꯃ ꯑꯣꯏꯅ ꯁꯤꯟꯐꯝꯗ ꯂꯩ, ꯍꯤꯡꯖꯕꯅꯤ꯫ ꯍꯧꯖꯤꯛꯀꯥꯟ ꯊꯧꯕꯤꯔꯤꯕ꯭ꯔꯣ, ꯉꯝꯃꯤꯕ꯭ꯔꯣ ꯊꯧꯕ? ꯍꯧꯖꯤꯛꯁꯤ ꯑꯩꯈꯣꯏ ꯂꯩꯕꯥꯛꯀꯤ ꯏꯔꯥꯡꯁꯤꯒ ꯃꯔꯤ ꯂꯩꯅꯅ ꯁꯦꯟ ꯊꯨꯝꯒꯤ ꯑꯋꯥꯕꯁꯨ ꯑꯣꯏꯕꯅ, ꯑꯗꯨꯒ ꯑꯩꯈꯣꯏꯅ ꯊꯧꯖꯔꯤꯁꯤꯗꯤ 407 ꯍꯥꯏꯅ ꯒꯥꯔꯤ ꯃꯆꯥ ꯂꯩꯕꯥꯛ ꯆꯤꯡꯕ, ꯅꯨꯡ ꯆꯤꯡꯕ, ꯑꯗꯨꯒꯨꯝꯕꯒꯤ ꯁꯤꯟꯐꯝꯅꯤ꯫ ꯑꯗꯨꯒ ꯍꯧꯖꯤꯛ ꯍꯧꯖꯤꯛꯀꯤ ꯑꯣꯏꯅꯁꯨ ꯁꯤꯖꯟꯁꯦ ꯑꯣꯐ ꯁꯤꯖꯟ ꯑꯣꯏꯕ ꯍꯥꯏꯇꯥꯔꯦ꯫ ꯑꯗꯨꯒ ꯃꯔꯤ ꯂꯩꯅꯅ ꯑꯩꯈꯣꯏ ꯊꯕꯛꯁꯦ ꯆꯠꯇꯕ ꯀꯨꯏꯔꯦ꯫ ꯑꯗꯨꯗꯤ ꯏꯆꯥꯅꯨꯄꯥꯅ ꯁꯨꯃꯥꯏꯅꯒ, ꯏꯆꯥꯅꯨꯄꯥꯁꯤꯁꯨ ꯃꯇꯣꯝꯗꯅꯤ ꯍꯥꯏꯅ ꯍꯥꯏꯕꯤꯀꯣ? ꯃꯥꯅꯦ, ꯏꯆꯥꯅꯨꯄꯥ ꯃꯇꯣꯝꯗꯅꯤ, ꯃꯥꯅ ꯑꯍꯟꯁꯨ ꯑꯣꯏ, ꯃꯈꯥꯗ ꯃꯆꯟꯅꯨꯄꯤ ꯑꯅꯤ ꯂꯩ, ꯑꯩꯒꯤ ꯑꯉꯥꯡ ꯑꯍꯨꯝꯅꯤ꯫ ꯑꯗꯣ ꯈꯪꯍꯧꯗꯅ ꯁꯨꯃꯥꯏꯅ ꯅꯥꯔꯦ ꯍꯥꯏꯅ ꯂꯥꯛꯄꯁꯤꯗꯗꯤ, ꯁꯝꯅ ꯍꯥꯏꯔꯕꯗ ꯄꯥꯕꯨꯡꯅꯁꯨ ꯍꯧꯖꯤꯛꯁꯦ ꯊꯕꯛ ꯆꯠꯇꯕꯒꯤ ꯑꯋꯥꯕ ꯑꯣꯏꯔꯤꯉꯩ ꯃꯊꯛꯁꯤꯗ ꯁꯨꯃꯥꯏꯅ ꯏꯆꯥꯅꯨꯄꯥꯁꯤ ꯈꯪꯍꯧꯗꯅ ꯁꯨꯃꯥꯏꯅ ꯅꯥꯔꯦ ꯈꯣꯠꯂꯦ ꯍꯥꯏꯕ ꯃꯇꯝꯗꯗꯤ ꯏꯁꯥꯗꯗꯤ ꯀꯔꯤ ꯐꯥꯎꯕꯤ? ꯃꯌꯥꯝꯗ ꯀꯃꯥꯏꯅ ꯄꯥꯎꯗꯝꯕꯤꯕ ꯌꯥꯏ ꯑꯋꯥꯕꯗꯣ? ꯃꯁꯤ ꯀꯔꯤ ꯍꯥꯏꯗꯣꯏꯅꯣ, ꯃꯁꯤ ꯍꯥꯏꯐꯝ ꯈꯪꯗꯕ ꯑꯃ ꯑꯩꯉꯣꯟꯗ ꯊꯣꯛꯑꯦ꯫ ꯍꯥꯏꯕꯗꯤ ꯑꯩꯁꯨ ꯅꯣꯡꯃꯒꯤ ꯁꯨꯔꯒ ꯆꯥꯕꯅꯤ꯫ ꯃꯥꯁꯨ ꯐꯥꯔꯃꯥꯁꯤ ꯈꯔ ꯈꯔ ꯇꯦꯛ ꯇꯦꯛ ꯆꯠꯂꯝꯃꯒ ꯏꯔꯥꯡ ꯂꯩꯇ꯭ꯔꯤꯉꯩ ꯃꯇꯝꯗꯗꯤ ꯏꯃꯨꯡꯒꯤ ꯃꯥꯅ ꯂꯩꯇ ꯂꯥꯏꯔ ꯃꯇꯦꯡ ꯑꯩꯅ ꯈꯔ ꯄꯨꯁꯤꯜꯂꯛ, ꯃꯥꯅ ꯈꯔ ꯄꯨꯁꯤꯜꯂꯛ ꯇꯧꯔꯀꯥꯟꯗ ꯃꯈꯥ ꯇꯥꯕ ꯃꯆꯟꯅꯨꯄꯤ ꯑꯅꯤ ꯂꯩꯔꯤꯁꯦ, ꯂꯥꯏꯔꯤꯛ ꯂꯥꯏꯁꯨ ꯇꯝꯕꯒꯤ ꯃꯇꯦꯡ ꯄꯥꯡꯉꯝꯃꯤ꯫ ꯑꯗꯨꯕꯨ ꯂꯩꯕꯥꯛꯀꯤ ꯏꯔꯥꯡꯁꯦ ꯂꯥꯛꯄꯗꯒꯤ ꯃꯥꯁꯨ ꯅꯍꯥ ꯑꯃ ꯑꯣꯏꯅ ꯂꯩꯕꯥꯛꯁꯤꯒꯤ, ꯏꯃꯥ ꯂꯩꯕꯥꯛꯀꯤꯗꯃꯛꯇ ꯇꯧꯗꯕ ꯌꯥꯗꯦ ꯍꯥꯏꯕ ꯊꯧꯗꯥꯡ ꯂꯧꯒꯅꯤ ꯍꯥꯏꯗꯅ ꯂꯥꯛꯄꯗꯒꯤ, ꯃꯥ ꯏꯔꯥꯡꯁꯤ ꯑꯣꯏꯔꯛꯄꯗꯒꯤ, ꯍꯧꯔꯛꯄꯗꯒꯤ ꯃꯥ ꯑꯗꯨꯃꯥꯏꯅ ꯃꯩꯒꯤ ꯋꯥꯏꯒꯩꯒꯤ ꯈꯨꯟ ꯉꯥꯛꯄ ꯑꯣꯏꯅ ꯃꯇꯦꯡ ꯄꯥꯡꯕ ꯆꯠꯄꯁꯦ, ꯁꯨꯝ ꯏꯆꯝ ꯆꯝꯕ ꯃꯇꯦꯡ ꯄꯥꯡ ꯆꯠꯄꯁꯦ꯫ ꯍꯣꯏ, ꯑꯗꯨꯃꯥꯏꯅ ꯆꯠꯈꯤꯕꯗꯒꯤ ꯑꯩꯁꯨ ꯃꯥꯅ ꯄꯥꯝꯖꯔꯤꯕ ꯂꯩꯕꯥꯛꯀꯤꯗꯃꯛꯇꯅꯦ ꯈꯜꯂꯒ ꯃꯉꯣꯟꯗ ꯊꯣꯏꯗꯣꯛꯅ ꯑꯩ ꯏꯁꯥꯃꯛꯁꯨ ꯍꯧꯖꯤꯛꯀꯤ ꯂꯩꯕꯥꯛꯀꯤ ꯑꯣꯏꯔꯤꯕ ꯏꯔꯥꯡꯁꯤꯒꯤ ꯃꯇꯥꯡꯗ ꯊꯃꯣꯏ ꯁꯣꯛꯅ ꯅꯨꯡꯉꯥꯏꯇꯦ ꯇꯧꯔꯤꯕ ꯑꯩꯈꯣꯏꯒꯤ ꯐꯤꯕꯝꯁꯤꯗ꯫ ꯑꯗꯣ ꯉꯁꯥꯏꯒꯤ ꯃꯥꯒꯤ ꯑꯄꯥꯝꯕꯁꯤꯗꯤ ꯑꯩꯅ ꯊꯤꯡꯉꯔꯣꯏ, ꯃꯥꯒꯤ ꯑꯄꯥꯝꯕꯗꯨ ꯃꯤꯌꯥꯝꯒꯤꯅꯤ, ꯂꯩꯕꯥꯛꯀꯤꯅꯤ ꯈꯜꯂꯒ ꯑꯩ ꯃꯥꯅ ꯆꯠꯆꯁꯅꯨ ꯃꯇꯣꯝꯗ ꯄꯣꯛꯄ ꯑꯣꯏꯇꯥꯔꯁꯨ ꯊꯥꯗꯣꯛꯑꯦꯕ, ꯑꯩ ꯑꯗꯨꯒꯤ ꯋꯥꯈꯜ ꯂꯩꯇꯅ, ꯄꯨꯛꯆꯦꯜ ꯄꯤꯛꯄ ꯂꯩꯇꯅ, ꯃꯥ ꯂꯩꯕꯥꯛ ꯃꯤꯌꯥꯝꯒꯤꯗꯃꯛꯇ ꯃꯥꯅ ꯄꯥꯝꯖꯔꯤꯕ, ꯃꯥꯅ ꯂꯩꯕꯥꯛꯀꯤꯗꯃꯛꯇ ꯈꯜꯂꯤꯕꯗꯣ ꯃꯥꯅ ꯇꯧꯕꯗꯨꯗ ꯆꯠꯆꯔꯁꯅꯨ, ꯇꯧꯖꯔꯁꯅꯨꯅ ꯑꯩ ꯑꯌꯦꯠꯄ ꯀꯔꯤꯝꯇ ꯃꯃꯥꯁꯨ ꯑꯩꯁꯨ ꯄꯤꯗꯦ꯫ ꯑꯗꯨꯅ ꯃꯥꯅ ꯑꯗꯨꯃꯥꯏꯅ ꯆꯠꯈꯤꯕ ꯃꯇꯝꯗꯒꯤ ꯏꯃꯨꯡꯁꯤꯒꯤ ꯁꯦꯜ ꯊꯨꯝꯒꯤ ꯐꯤꯕꯝ ꯅꯣꯡꯃꯒꯤ ꯁꯨꯔꯒ ꯆꯥꯕꯅꯤꯅ ꯃꯥꯅ ꯃꯇꯦꯡ ꯄꯥꯡꯉꯝꯕꯗꯨ ꯌꯥꯎꯔꯛꯇ꯭ꯔꯕꯅꯤꯅ ꯑꯩꯁꯨ ꯃꯇꯝ ꯃꯇꯝꯒꯤ ꯒꯣꯔꯃꯦꯟ ꯁꯥꯔꯚꯤꯁꯇꯤ ꯅꯠꯇꯦ, ꯁꯨ ꯅꯣꯝꯃꯒ ꯍꯤꯡꯕꯅꯤꯅ ꯂꯩꯕꯥꯛꯀꯤ ꯏꯔꯥꯡꯁꯤꯅ ꯒꯥꯔꯤ ꯅꯨꯡꯂꯤꯒꯤ ꯁꯦꯟ ꯊꯨꯝꯒꯤ ꯑꯋꯥꯕꯁꯨ ꯃꯌꯥꯝ ꯂꯩꯕꯅꯤꯅ ꯑꯩ ꯒꯥꯔꯤ ꯊꯧꯕꯁꯤ ꯂꯦꯞꯄ ꯀꯨꯏꯔꯦ꯫ ꯑꯗꯨꯅ ꯑꯩ ꯁꯦꯟ ꯊꯨꯝꯒꯤ ꯑꯋꯥꯕꯁꯦ ꯑꯗꯨꯛꯀꯤ ꯃꯇꯤꯛ ꯍꯟꯗꯛ ꯈꯪꯍꯧꯗꯅ ꯏꯆꯥꯁꯤꯗ ꯑꯅꯥꯕ ꯑꯃ ꯁꯤ ꯂꯩꯔꯦ ꯍꯥꯏꯗꯅ ꯀꯟꯐꯥꯔꯝ ꯇꯧꯔꯛꯑꯕ ꯃꯇꯨꯡꯁꯤꯗ ꯑꯣꯏꯔꯛꯏꯕ ꯐꯤꯕꯝꯁꯤꯗ ꯑꯩꯅꯗꯤ ꯎꯄꯥꯏ ꯂꯩꯖꯗ, ꯏꯆꯥꯒꯤꯗꯃꯛꯇ ꯁꯤꯃ ꯂꯩꯔꯤ, ꯃꯥꯟ ꯁꯥꯡ ꯁꯤꯃ ꯂꯩꯔꯤ ꯀꯥꯏꯔꯀꯥꯟꯗ ꯏꯆꯥꯒꯤꯗꯃꯛꯇ ꯇꯧꯅꯤ ꯍꯥꯏꯕꯒꯤ ꯃꯗꯨꯒꯤ ꯑꯩꯉꯣꯟꯗ ꯄꯥꯡꯒꯜ ꯁꯛꯇꯤꯁꯨ ꯂꯩꯇꯕ꯫ ꯑꯗꯨꯅ ꯅꯨꯡꯁꯤꯕꯤꯕ ꯃꯥꯅ ꯂꯩꯔꯤꯕ ꯃꯐꯝ ꯃꯐꯝꯗꯨꯒꯤ ꯑꯩꯈꯣꯏꯒꯤ ꯃꯤꯌꯥꯝ ꯑꯃꯅ ꯂꯥꯛꯄꯤꯔꯀꯥꯟꯗ ꯃꯥꯕꯨ ꯅꯨꯡꯁꯤꯕꯤꯕꯒꯤ ꯃꯇꯦꯡ ꯑꯉꯝꯕ ꯈꯔ ꯑꯗꯨꯝ ꯄꯥꯡꯕ ꯍꯧꯖꯤꯛ ꯐꯥꯎꯕꯗ ꯂꯥꯛꯄꯤ꯫ ꯃꯁꯤꯒꯤꯗꯃꯛꯇꯁꯨ ꯂꯩꯕꯥꯛ ꯃꯤꯌꯥꯝ ꯂꯥꯛꯄꯤꯔꯤꯕ ꯄꯨꯝꯅꯃꯛꯄꯨꯁꯨ ꯑꯩꯅ ꯍꯥꯏꯅꯤꯡꯉꯥꯏ ꯂꯩꯇꯅ ꯁꯤꯡꯕ ꯉꯝꯃꯔꯣꯏꯗꯕ ꯂꯃꯟ ꯑꯃ ꯂꯩꯕꯥꯛ ꯃꯤꯌꯥꯝꯒꯤ ꯃꯐꯝꯗ ꯏꯆꯥꯒꯤꯗꯃꯛꯇꯅꯦꯅ ꯂꯥꯛꯄꯤꯔꯤꯕ, ꯇꯧꯕꯤꯔꯝꯃꯤꯕꯗꯨ ꯁꯤꯡꯕ ꯉꯝꯃꯔꯣꯏꯗꯕ ꯂꯃꯟ ꯑꯃ ꯇꯣꯟꯁꯤꯟꯖꯔꯦ꯫ ꯑꯩꯅ ꯍꯥꯏꯖꯅꯤꯡꯕꯗꯤ ꯍꯧꯖꯤꯛ ꯑꯩꯒꯤ ꯑꯣꯏꯕ ꯐꯤꯕꯝ, ꯑꯩꯒꯤ ꯌꯨꯝꯂꯩ ꯀꯩꯔꯩ, ꯁꯤꯒꯤ ꯃꯇꯨꯡ ꯏꯟꯅ ꯂꯩꯔꯤꯕ ꯑꯅꯥꯕꯁꯤꯒꯤ ꯐꯤꯕꯝꯁꯤꯒ ꯃꯔꯤ ꯂꯩꯅꯅ ꯃꯁꯤ ꯆꯪꯒꯗꯕ ꯁꯦꯟꯐꯝꯁꯤꯅ ꯑꯆꯧꯕ ꯑꯃ ꯑꯣꯏꯕꯅꯤꯅ ꯃꯁꯤꯗ ꯂꯩꯕꯥꯛ ꯃꯤꯌꯥꯝꯅ ꯅꯨꯡꯁꯤꯕꯤꯗꯨꯅ ꯑꯉꯝꯕ ꯃꯇꯦꯡ ꯄꯥꯡꯕꯤꯗꯨꯅ ꯏꯆꯥꯒꯤ ꯑꯅꯥꯕꯁꯤ ꯐꯅꯕꯗ ꯆꯪꯕ ꯁꯦꯟꯐꯝꯗꯨ ꯃꯇꯦꯡ ꯄꯥꯡꯕꯤꯔꯀꯥꯟꯗ ꯏꯆꯥꯁꯤꯕꯨ ꯑꯃꯨꯛꯇꯪ ꯂꯥꯌꯦꯡꯕꯗ ꯆꯪꯒꯗꯕ ꯁꯦꯟꯐꯝꯁꯤꯡꯗꯨ ꯂꯩꯕꯥꯛ ꯃꯤꯌꯥꯝꯅ ꯃꯇꯦꯡ ꯄꯥꯡꯕꯤꯌꯨ, ꯅꯨꯡꯁꯤꯕꯤꯌꯨ ꯍꯥꯏꯕ ꯋꯥꯐꯝꯁꯤꯃ ꯑꯩ ꯋꯥꯐꯝꯁꯤ ꯊꯝꯖꯅꯤꯡꯏ꯫ ꯌꯥꯔꯦ꯫ ꯑꯄꯣꯛꯄꯤꯗ ꯑꯃꯨꯛ ꯃꯥꯏꯀ꯭ꯔꯣꯐꯣꯟ ꯑꯝꯇꯪ꯫ ꯆꯠꯂꯒꯦꯔꯣ ꯁꯣꯝꯗ? ꯑꯄꯣꯛꯄꯤꯒꯤ ꯃꯤꯡꯗꯣ ꯑꯝꯇꯪ ꯍꯥꯏꯕꯤꯌꯨꯅꯦ, ꯏꯃꯥꯒꯤ꯫ ꯑꯩꯒꯤ ꯏꯃꯤꯡ ꯊꯣꯛꯆꯣꯝ ꯑꯣꯡꯕꯤ ꯁꯅꯥꯇꯣꯝꯕꯤ ꯀꯧꯋꯦ꯫ ꯑꯩ ꯏꯆꯥ ꯑꯍꯨꯝ ꯄꯣꯛꯑꯦ꯫ ꯏꯆꯥ ꯑꯍꯨꯝ ꯄꯣꯛꯄꯁꯤꯒꯤꯁꯤꯗ ꯏꯆꯥꯅꯨꯄꯥ ꯍꯧꯖꯤꯛ ꯉꯝꯗꯦ ꯍꯥꯏꯔꯤꯕꯁꯤ ꯁꯤꯅ ꯈ꯭ꯋꯥꯏ ꯑꯍꯟꯅꯤ꯫ ꯃꯈꯥꯗ ꯃꯆꯟꯅꯨꯄꯤ ꯑꯅꯤ ꯂꯩ꯫ ꯑꯗꯣ ꯀꯔꯤ ꯍꯥꯏꯗꯣꯏꯅꯣ ꯑꯩ ꯈꯪꯗ꯭ꯔꯦ꯫ ꯏꯆꯥꯅꯨꯄꯥꯁꯦ ꯁꯦꯡꯅ ꯍꯥꯏꯔꯕꯗ ꯑꯅꯤ ꯁꯨꯕꯁꯨ ꯅꯠꯇꯦꯕ꯫ ꯏꯆꯥ ꯑꯅꯤ ꯁꯨꯕꯁꯨ ꯅꯠꯇꯦ, ꯏꯆꯥ ꯃꯇꯣꯝꯗꯅꯤ꯫ ꯃꯁꯤꯗꯩꯁꯨ ꯃꯥꯅ ꯈꯨꯟ ꯉꯥꯛꯄꯅꯦꯅ ꯃꯇꯝ ꯁꯥꯡꯅ ꯆꯠꯂꯣ꯫ ꯃꯁꯥ ꯉꯝꯖꯍꯜꯂꯛꯄꯗ ꯑꯩ ꯌꯥꯝ ꯄꯦꯟꯖꯩ꯫ ꯏꯇꯥ ꯌꯥꯝ ꯅꯨꯡꯉꯥꯏꯇꯦ꯫ ꯏꯃꯥ, ꯁꯨꯃꯥꯏꯅ ꯇꯧꯁꯦ꯫ ꯍꯧꯖꯤꯛꯁꯦ ꯊꯧꯅꯥ ꯂꯩꯒꯗꯕ ꯃꯇꯝꯅꯦꯕꯀꯣ꯫ ꯑꯄꯣꯛꯄꯤꯁꯨ ꯃꯉꯥꯏꯔꯦ, ꯑꯄꯣꯛꯄꯁꯨ ꯃꯉꯥꯏꯔꯦ, ꯊꯧꯅꯥ ꯂꯩꯒꯗꯕ ꯃꯇꯝꯅꯤ꯫ ꯏꯃꯥꯅ ꯀꯞꯁꯜꯂꯒꯗꯤ꯫ ꯃꯥꯅ ꯁꯨꯃꯥꯏꯅ ꯅꯥꯔ ꯂꯥꯛꯄꯁꯦ ꯑꯩ ꯌꯦꯡꯕ ꯉꯝꯗꯦꯕ ꯑꯩ꯫ ꯐꯗ꯭ꯔꯣꯕꯅꯦ, ꯑꯩꯈꯣꯏ ꯃꯌꯥꯝ ꯂꯥꯛꯏꯁꯤꯗꯤ ꯐꯅꯕꯒꯤꯗꯃꯛꯇ꯫ ꯊꯋꯥꯏ ꯌꯥꯝ ꯅꯨꯡꯉꯥꯏꯇꯦ꯫ ꯂꯥꯌꯦꯡꯅꯕꯒꯤꯗꯃꯛꯇ ꯑꯩꯈꯣꯏ ꯃꯌꯥꯝ ꯂꯥꯛꯏꯁꯤꯗꯤ꯫ ꯀꯩꯁꯨ ꯈꯜꯂꯨꯅꯨ, ꯀꯩꯁꯨ ꯈꯜꯂꯨꯅꯨ꯫ ꯑꯩ ꯈꯥꯡꯕ ꯉꯝꯗꯦ ꯍꯥꯏꯖꯅꯦ꯫ ꯀꯔꯤ ꯍꯥꯏꯗꯣꯏꯅꯣ ꯑꯩ ꯍꯥꯏꯕ ꯉꯝꯗꯦ꯫ ꯏꯃꯥ, ꯏꯆꯥꯅꯨꯄꯥꯁꯦ ꯑꯗꯨꯝ ꯃꯌꯥꯝꯒꯤ ꯊꯕꯛꯁꯨ ꯊꯋꯥꯏ ꯌꯥꯝ ꯌꯥꯎꯋꯦ ꯍꯥꯏꯀꯣ, ꯑꯕꯤꯖꯤꯠꯁꯦ꯫ ꯍꯣꯏ꯫ ꯄꯤꯛꯏꯉꯩ ꯃꯇꯝꯗꯒꯤ ꯀꯃꯥꯏ ꯀꯃꯥꯏ ꯇꯧꯔꯛꯏ? ꯃꯍꯥꯛꯀꯤ ꯃꯒꯨꯟ ꯍꯥꯏꯒꯗ꯭ꯔꯥ, ꯃꯍꯥꯛꯀꯤ ꯁꯥꯖꯠ ꯂꯤꯆꯠꯁꯦ ꯈꯤꯇꯪ ꯊꯝꯕꯤꯌꯨꯅꯦ꯫ ꯄꯤꯛꯏꯉꯩꯗ ꯀꯃꯥꯏ ꯀꯃꯥꯏꯅ ꯇꯧꯔꯛꯏ ꯃꯥꯁꯦ? ꯄꯤꯛꯏꯉꯩꯗꯒꯤ ꯃꯥꯁꯦ ꯂꯩꯀꯥꯏꯗꯁꯨ, ꯑꯩꯈꯣꯏ ꯈꯨꯜ ꯂꯩꯀꯥꯏꯗꯒꯤ ꯀ꯭ꯂꯕ ꯁꯦꯀ꯭ꯔꯦꯇꯔꯤ ꯃꯥꯁꯦ ꯑꯣꯏꯔꯛꯑꯦ꯫ ꯌꯥꯝꯅꯁꯨ ꯅꯨꯡꯁꯤꯕꯤ ꯂꯩꯀꯥꯏꯁꯤꯅ ꯑꯍꯟ ꯈꯪꯗꯦ, ꯃꯌꯥꯝ ꯈꯪꯗꯦ, ꯃꯈꯥ ꯊꯥꯕ ꯈꯪꯗꯦ, ꯌꯥꯝ ꯂꯨꯅ ꯇꯧꯋꯦ꯫ ꯂꯩꯀꯥꯏꯁꯤꯒꯤ ꯃꯆꯤꯟ ꯆꯠꯄ ꯑꯉꯥꯡ ꯍꯥꯏꯕꯗꯣ ꯃꯥꯅ ꯑꯗꯨꯝ ꯑꯣꯏꯗꯅ ꯂꯥꯛꯑꯦ꯫ ꯑꯗꯣ ꯍꯟꯗꯛꯀꯤ ꯂꯩꯕꯥꯛꯀꯤ ꯏꯔꯥꯡꯁꯤꯗ ꯃꯥꯁꯦ ꯈꯨꯟ ꯉꯥꯛꯄꯅꯦ, "ꯏꯃꯥ, ꯑꯩ ꯆꯠꯇꯕ ꯌꯥꯗꯦ, ꯏꯃꯥ ꯂꯩꯕꯥꯛ ꯀꯟꯗꯕ ꯌꯥꯗꯦ" ꯍꯥꯏꯗꯅ ꯑꯩꯅ ꯕꯣꯔ ꯄꯤꯔꯒ ꯃꯥꯁꯦ ꯆꯠꯍꯜꯂꯦ꯫ ꯊꯥꯗꯣꯛꯄꯅꯦ ꯑꯩꯅ, ꯏꯆꯥꯁꯨ ꯏꯇꯣꯝꯇꯅꯤ, "ꯆꯠꯂꯣ ꯏꯕꯨꯡꯉꯣ, ꯌꯨꯝꯗ ꯂꯩꯔ ꯀꯩꯗꯧꯅꯤ? ꯀꯨꯀꯤꯅ ꯍꯥꯠꯂꯁꯨ ꯍꯥꯏꯔꯤꯕꯅꯦ, ꯀꯩꯅꯣ ꯇꯧꯔꯁꯨ ꯇꯧ, ꯆꯠꯂꯨ, ꯏꯃꯥ ꯂꯩꯕꯥꯛꯀꯤꯅꯤ" ꯍꯥꯏꯗꯅ ꯑꯩꯁꯦ ꯊꯥꯗꯣꯛꯄꯅꯦ꯫ ꯑꯩꯁꯦ ꯀꯩꯝꯇ ꯃꯉꯣꯟꯗ ꯑꯊꯤꯡꯕ ꯑꯝꯇ ꯄꯤꯗꯦꯕ, ꯑꯩꯁꯦ ꯆꯠꯍꯜꯂꯦ꯫ "ꯆꯠꯂꯨ"꯫ ꯂꯥꯛꯑꯦ, ꯌꯨꯝꯗ ꯍꯟꯖꯜꯂꯛꯏ, "ꯏꯃꯥ, ꯆꯥ ꯍꯥꯞꯄꯝꯃꯨ" ꯍꯥꯏ, ꯍꯥꯞꯄꯦ, ꯆꯥꯏ, ꯆꯠꯂꯦ꯫ ꯑꯗꯣ ꯏꯃꯥ ꯂꯩꯕꯥꯛꯅ ꯃꯤꯌꯥꯝꯅ ꯅꯨꯡꯁꯤꯕꯤꯔꯕꯗꯤ ꯑꯩ ꯏꯆꯥꯁꯦ ꯑꯃꯨꯛꯇꯗꯤ ꯍꯟꯗꯛꯀꯤ ꯂꯥꯏꯌꯦꯡꯕꯒꯤ ꯈꯣꯡꯐꯝꯁꯤꯗꯩꯁꯤꯗ ꯃꯌꯥꯝꯅ ꯕꯣꯔ ꯄꯤꯕꯤꯔꯒ ꯅꯨꯡꯁꯤꯕꯤꯗꯨꯅ ꯃꯇꯦꯡ ꯄꯥꯡꯕꯤꯔꯕꯗꯤ ꯑꯐꯕ ꯑꯣꯏꯍꯟꯕꯤꯌꯨ ꯍꯥꯏꯕꯗꯣ ꯑꯩ ꯍꯥꯏꯖꯔꯒ ꯑꯩ ꯏꯆꯥꯗ ꯑꯗꯨꯝ ꯂꯣꯏꯁꯤꯟꯖꯔꯒꯦ꯫ ꯑꯩ ꯍꯥꯏꯕ ꯉꯝꯗꯦ꯫ ꯀꯔꯤ ꯍꯥꯏꯗꯣꯏꯅꯣ ꯈꯪꯗꯦ꯫ ꯃꯅꯤꯄꯨꯔ ꯃꯌꯥꯝ ꯄꯨꯝꯅꯃꯛ ꯃꯇꯦꯡ ꯄꯥꯡꯕꯤꯌꯨ꯫ ꯌꯥꯅꯤ, ꯌꯥꯅꯤ꯫ ꯌꯥꯔꯦ꯫ ꯃꯌꯥꯝꯗ ꯑꯩꯈꯣꯏꯅ ꯔꯤꯀ꯭ꯋꯦꯁ ꯇꯧꯖꯅꯤꯡꯕꯁꯤ, ꯑꯩꯈꯣꯏꯅ ꯉꯁꯤꯒꯤ ꯊꯧꯗꯣꯛ ꯑꯁꯤꯒ ꯃꯔꯤ ꯂꯩꯅꯅꯀꯣ, ꯃꯌꯥꯝꯗ ꯍꯥꯏꯖꯅꯤꯡꯕꯁꯦ, 1000 ꯂꯧꯊꯣꯛ, 1000 ꯂꯧꯊꯣꯛ, ꯑꯃ꯫ ꯀꯩꯅꯣ, ꯈꯨꯠꯇ ꯑꯗꯨꯝ ꯄꯤꯕꯤꯕ꯭ꯔꯣ, ꯈꯨꯠ ꯁꯤꯟꯅꯕ꯭ꯔꯣ? ꯁꯨꯃꯥꯏꯅ ꯇꯧꯁꯦ꯫ ꯑꯩꯈꯣꯏ ꯁꯤꯡꯃꯩ 3C ꯃꯥꯏꯀꯩꯗꯒꯤꯀꯣ, ꯂꯨꯄꯥ 1000 ꯈꯛꯇꯪ ꯀꯩꯅꯣ ꯇꯧꯕꯤꯌꯨ, ꯃꯇꯦꯡ ꯑꯝꯇꯪ ꯌꯧꯍꯟꯕꯤꯌꯨꯅꯦ꯫ ꯊꯨꯅ ꯑꯗꯨꯝ ꯀꯨꯏꯅꯁꯨ ꯋꯥꯗꯅꯕ꯫ ꯐꯅꯕ ꯕꯣꯔ ꯄꯤꯕꯤꯌꯨ, ꯏꯌꯥꯝꯕ꯫ ꯇꯦꯛꯇ ꯀꯥꯏꯗꯅꯅꯦ, ꯃꯌꯥꯝꯒꯤ ꯃꯌꯥꯝꯅ ꯄꯤꯕꯤꯌꯨ ꯕꯣꯔꯅꯦ ꯍꯥꯏꯅ ꯈꯟꯒꯗꯕꯅꯤꯀꯣ꯫ ꯑꯣꯏꯁꯅꯨꯁꯦ꯫ ꯑꯗꯣ ꯑꯩ ꯅꯌꯥꯝꯕꯅ ꯊꯧꯅꯥ ꯑꯃꯈꯛ ꯄꯤꯔꯝꯒꯦ ꯅꯉꯣꯟꯗ꯫ ꯏꯃꯥ ꯇꯔꯦꯠꯀꯤꯀꯣ, ꯁꯂꯥꯏ ꯌꯦꯛ ꯇꯔꯦꯠꯀꯤ, ꯌꯦꯠꯇꯒꯤ꯫ ꯁꯤꯁꯤꯅꯅꯦ, ꯊꯧꯅꯥ ꯐꯅ ꯍꯥꯟꯅꯒꯤ ꯐꯤꯕꯝꯗꯨꯗ ꯂꯥꯛꯇꯅ ꯃꯌꯥꯝꯒꯤ ꯃꯤꯅꯨꯡꯁꯤ ꯐꯪꯕ ꯑꯣꯏꯁꯅꯨ ꯍꯥꯏꯕꯒꯤ ꯕꯣꯔꯗꯣ ꯑꯩ ꯄꯤꯖꯒꯦꯀꯣ꯫ ꯃꯌꯥꯝꯒꯤ ꯃꯍꯨꯠ ꯁꯤꯟꯖꯔꯒ, ꯂꯣꯏꯅꯅ ꯑꯩꯈꯣꯏ ꯁꯤꯡꯖꯃꯩ 360 ꯂꯥꯛꯄ ꯍꯥꯏꯁꯦ ꯏꯅꯥꯎꯒꯤ ꯑꯁꯦꯡꯕ ꯂꯃꯟ ꯑꯃ ꯑꯩꯈꯣꯏ ꯁꯣꯏꯗꯅ ꯈꯨꯝꯕ ꯉꯝꯒꯅꯤ ꯍꯥꯏꯕꯒꯤ ꯊꯥꯖꯕ ꯂꯩꯕꯥꯛ ꯃꯤꯌꯥꯝꯗ ꯄꯤꯖꯔꯤ꯫ ꯅꯥꯕ ꯐꯔꯅꯤꯁꯦ, ꯀꯩꯝ ꯈꯜꯂꯨꯅꯨꯁꯦ꯫ ꯅꯀꯣꯛꯄꯨ ꯆꯤꯛꯀꯅꯨꯁꯦ꯫ ꯍꯥꯟꯅꯒꯤ ꯐꯤꯕꯝꯗꯨꯗ ꯂꯥꯛꯑꯣ꯫ ꯌꯥꯔꯦ, ꯌꯥꯔꯦ꯫ ꯁꯦ, ꯁꯦ, ꯄꯣꯊꯥꯔꯣ, ꯄꯣꯊꯥꯔꯣ, ꯄꯣꯊꯥꯔꯣ꯫ ꯇꯞ ꯇꯞ ꯆꯠꯂꯣ, ꯇꯞ ꯇꯞ ꯆꯠꯂꯣ꯫ ꯈꯣꯡꯅ ꯑꯗꯨꯝ ꯆꯠꯄ ꯉꯝꯃꯗ꯭ꯔꯣ? ꯏꯌꯥꯝꯕ ꯍꯥꯏꯐꯦꯠꯇꯪ ꯌꯥꯟꯕꯤꯌꯨ꯫ ꯇꯥꯃꯣ ꯏꯇꯩ꯫ ꯇꯥꯃꯣ, ꯍꯥꯏꯐꯦꯠꯇꯪ ꯌꯥꯟꯕꯤꯌꯨ, ꯃꯃꯥꯡ ꯊꯥꯔꯒ꯫ ꯁꯤ ꯉꯁꯤ, ꯉꯔꯥꯡ ꯐꯥꯎꯗꯤ ꯑꯗꯨꯝ ꯆꯠꯄ ꯈꯣꯠꯄꯁꯤ ꯑꯗꯨꯝ ꯉꯝꯃꯝꯃꯦ ꯍꯥꯏꯌꯦꯕꯀꯣ꯫ ꯉꯁꯤꯗꯒꯤ, ꯍꯣꯏ꯫ ꯍꯥꯏꯐꯦꯠ ꯅꯣꯟꯊꯕ ꯌꯥꯏꯗ꯫ ꯍꯥꯏꯐꯦꯠꯇꯪ ꯁꯝꯕꯤꯌꯨ꯫ ꯅꯣꯟꯊꯧꯀꯣ, ꯀꯣꯛ ꯂꯩꯀꯣ꯫ ꯇꯞꯅ ꯂꯥꯛꯑꯣ, ꯑꯩ ꯍꯥꯏꯗꯣꯛꯀꯦ꯫ ꯁꯦ, ꯀꯩꯝ ꯈꯟꯒꯅꯨꯀꯣ, ꯅꯨꯡꯉꯥꯏꯇꯕ ꯀꯩꯝ ꯂꯩꯕꯁꯦ ꯂꯥꯛꯑꯕꯅꯤꯁꯦ꯫ ꯃꯅꯤꯄꯨꯔ ꯃꯌꯥꯝ ꯂꯩꯔꯤ, ꯃꯅꯤꯄꯨꯔꯒꯤ ꯏꯔꯩꯆꯥ ꯃꯌꯥꯝꯁꯦ ꯄꯨꯛꯆꯦꯜ ꯂꯣꯏ ꯆꯥꯎꯕꯅꯤ꯫ ꯑꯗꯨꯅ ꯑꯉꯝꯕ ꯃꯇꯦꯡ ꯁꯣꯏꯗꯅ ꯄꯥꯡꯒꯅꯤ ꯈꯜꯂꯤ꯫ ꯑꯣ, ꯁꯤꯗ ꯂꯩꯕ꯫ ꯁꯤꯅ ꯐꯩꯗ ꯑꯃꯔꯣꯝꯗꯀꯣ꯫ ꯃꯤ ꯂꯥꯛꯄ ꯈꯣꯠꯄ ꯎꯅꯕꯁꯨ ꯅꯨꯡꯉꯥꯏꯔꯦ꯫ ꯎꯅꯐꯝꯒꯤ ꯑꯣꯏꯅ ꯊꯝꯃꯦ꯫ ꯇꯞꯅ, ꯇꯞꯅ, ꯇꯞꯅ ꯍꯤꯞꯊꯧ, ꯇꯞꯅ ꯒ꯭ꯌꯥꯟ ꯇꯥꯅ꯫ ꯇꯞꯅ ꯒ꯭ꯌꯥꯟ ꯇꯥꯅ, ꯇꯞꯅ ꯍꯤꯞꯊꯧ꯫ ꯐꯔꯗꯕꯅꯤ, ꯐꯔꯗꯕꯅꯤ ꯁꯦ꯫ ꯀꯩꯝ ꯈꯜꯂꯨꯅꯨꯁꯦ꯫ ꯀꯩꯁꯨ ꯈꯜꯂꯨꯅꯨ꯫ ꯅꯨꯡꯉꯥꯏꯅꯅꯦ꯫ ꯅꯨꯡꯉꯥꯏꯅ ꯁꯤꯗ ꯄꯣꯊꯥꯔꯤꯁꯦ ꯐꯔꯦ꯫ ꯏꯆꯦ ꯕꯤꯕꯤ, ꯃꯣꯟ ꯑꯃꯒ ꯄꯨꯔꯛꯑꯣ꯫ ꯃꯌꯥꯝ, ꯁꯤꯒꯤ ꯃꯐꯝꯁꯤꯗꯅꯤꯀꯣ, ꯃꯍꯥꯛꯅ ꯃꯍꯥꯛꯀꯤ ꯌꯨꯝꯗꯨꯗꯗꯤ ꯃꯌꯥꯝ ꯂꯥꯛꯄ ꯈꯣꯠꯄ ꯎꯅꯐꯝꯗꯣ ꯅꯨꯡꯉꯥꯏꯇꯦꯗꯅ꯫ ꯑꯗꯣ ꯁꯤ ꯃꯐꯝꯁꯤꯗ ꯍꯤꯞꯄꯒ ꯂꯩꯇꯥꯔꯗꯤ, ꯁꯤ ꯁꯣꯐꯥꯁꯤꯗ ꯐꯝꯃꯒꯁꯨ ꯑꯗꯨꯝ ꯃꯌꯥꯝꯁꯦ ꯎꯅꯔꯒ ꯋꯥꯔꯤ ꯋꯥꯇꯥꯏ ꯁꯥꯕꯗꯁꯨ ꯑꯗꯨꯝ ꯌꯥꯔꯦꯗꯅ꯫ ꯑꯗꯨꯅ ꯃꯌꯥꯝ ꯂꯥꯛꯄꯤꯕ ꯃꯇꯝꯗ ꯑꯗꯨꯝ ꯁꯤꯒꯤ ꯃꯐꯝꯁꯤꯗꯅꯤꯀꯣ ꯎꯅꯗꯣꯏꯁꯦ꯫ ꯑꯩꯈꯣꯏꯅ ꯇꯉꯥꯏꯃꯛ ꯐꯗꯅ ꯏꯅꯥꯎꯁꯤ ꯑꯁꯣꯝ ꯅꯥꯀꯟꯒꯤ ꯃꯥꯏꯀꯩꯒꯤꯗꯨꯗ ꯂꯩꯔꯝꯕꯗꯨꯗ ꯚꯤꯗꯤꯑꯣꯗꯣ ꯉꯥꯏꯍꯥꯛ ꯅꯝꯃꯒ ꯃꯌꯥꯝꯗ ꯁꯤꯌꯔ ꯇꯧꯖꯕꯅꯤ꯫ ꯃꯌꯥꯝꯗ ꯑꯩꯈꯣꯏꯅ ꯍꯥꯞꯆꯔꯤꯕ ꯖꯤꯄꯦ ꯅꯝꯕꯔꯁꯦ ꯖꯤꯄꯦ ꯅꯝꯕꯔ ꯑꯅꯤ ꯁꯨꯔꯝꯒꯅꯤ ꯍꯥꯏꯅ ꯈꯜꯂꯤ꯫ ꯑꯍꯥꯟꯕꯒꯤ ꯖꯤꯄꯦ ꯅꯝꯕꯔ, ꯍꯧꯖꯤꯛ ꯂꯦꯇꯦꯁꯇ ꯆꯪꯉꯤꯕ ꯖꯤꯄꯦ ꯅꯝꯕꯔꯗꯨ ꯃꯌꯥꯝ ꯏꯅꯥꯎꯁꯤꯒꯤ ꯃꯌꯥꯝꯕꯒꯤ ꯅꯝꯕꯔꯅꯤ꯫ ꯍꯥꯏꯗꯤ ꯑꯦꯀꯥꯎꯟ ꯅꯝꯕꯔꯗꯣ, ꯖꯤꯄꯦ ꯅꯝꯕꯔꯗꯣ ꯑꯃ ꯍꯥꯞꯄꯕ ꯃꯇꯨꯡꯗ ꯑꯃꯗꯣ ꯌꯥꯝ ꯊꯨꯅ ꯉꯁꯥꯏꯒꯤ, ꯀꯩꯅꯣ, ꯑꯩꯈꯣꯏꯒꯤ ꯉꯁꯥꯏꯒꯤ ꯂꯤꯃꯤꯠ ꯂꯩꯈꯤꯕꯒꯤꯀꯣ꯫ ꯑꯉꯥꯡ ꯂꯩꯍꯜꯂꯣ, ꯁꯨꯝ ꯉꯥꯏꯍꯥꯛꯇꯪ ꯑꯣꯏꯔꯁꯨ ꯄꯣꯊꯥꯏꯗꯅ꯫ ꯄꯤꯌꯣ, ꯄꯤꯌꯣ, ꯄꯤꯌꯣ꯫ ꯐꯝꯃꯣ, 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 ꯐꯝꯃꯣ꯫ ꯑꯉꯥꯡ ꯂꯩꯕꯁꯦ ꯋꯥꯈꯜꯁꯨ ꯄꯣꯊꯥꯕꯅꯤ꯫ ꯑꯗꯣ ꯑꯩꯈꯣꯏꯅ ꯄꯤꯖꯔꯤꯕ ꯖꯤꯄꯦ ꯅꯝꯕꯔ ꯌꯥꯎꯕꯅꯤ, ꯃꯌꯥꯝꯗ ꯑꯗꯨꯝ ꯖꯤꯄꯦ ꯅꯝꯕꯔꯗꯣ ꯑꯩ ꯑꯝꯇꯪ ꯂꯥꯎꯊꯣꯛꯆꯔꯛꯀꯦꯀꯣ꯫ ꯑꯗꯨꯒ ꯀꯅꯥ ꯀꯅꯥꯅ ꯑꯩꯈꯣꯏꯅ ꯄꯤꯖꯔꯤꯕ ꯖꯤꯄꯦ ꯅꯝꯕꯔꯗꯨꯗ ꯃꯇꯦꯡ ꯄꯥꯡꯕꯤꯈ꯭ꯔꯦ ꯍꯥꯏꯕꯗꯨꯁꯨ ꯀꯃꯦꯟ ꯁꯦꯛꯁꯟꯗ ꯑꯗꯨꯝ ꯃꯌꯥꯝꯅ ꯏꯕꯤꯔꯛꯑꯣ꯫ ꯑꯩꯈꯣꯏꯅ ꯍꯥꯞꯆꯔꯤꯕ ꯖꯤꯄꯦ ꯅꯝꯕꯔꯁꯤ ꯑꯍꯥꯟꯕꯗ ꯊꯣꯛꯆꯣꯝ ꯔꯨꯇꯟꯖꯤꯠ ꯑꯅ ꯅꯝꯕꯔ ꯑꯃ ꯌꯥꯎꯕꯅꯤꯀꯣ ꯃꯌꯥꯝ꯫ ꯍꯧꯖꯤꯛ ꯏꯀꯨꯏ ꯀꯨꯏꯗꯕꯤꯗ ꯉꯥꯏꯍꯥꯛꯀꯤ ꯃꯃꯥꯡꯗ ꯄꯩꯁꯥ ꯀꯥꯞꯄ ꯌꯥꯏ ꯌꯥꯗꯦ ꯇꯧꯅꯔꯛꯄꯗꯒꯤ ꯑꯩꯈꯣꯏꯅ ꯂꯦꯇꯦꯁ ꯑꯣꯏꯅ ꯃꯌꯥꯝ ꯑꯞꯗꯦꯠ ꯇꯧꯖꯕꯅꯤ꯫ ꯃꯌꯥꯝꯕꯒꯤ ꯅꯝꯕꯔꯅꯤꯀꯣ, 9615915460, ꯊꯣꯛꯆꯣꯝ ꯔꯨꯇꯟꯖꯤꯠ ꯍꯥꯏꯔꯤꯕꯁꯦ ꯃꯌꯥꯝꯕꯒꯤ ꯅꯝꯕꯔꯅꯤꯀꯣ꯫ ꯑꯗꯨꯒ ꯀꯔꯤꯒꯨꯝꯕ ꯃꯌꯥꯝꯅ ꯁꯝꯅ ꯍꯥꯏꯔꯕꯗ ꯑꯩꯒꯤ ꯏꯅꯥꯎ ꯊꯣꯛꯆꯣꯝ ꯕꯤꯔꯖꯤꯠꯁꯤ ꯂꯦꯡꯕ ꯈꯣꯠꯄ ꯌꯥꯗꯦ ꯍꯥꯏꯔꯒꯁꯨ ꯐꯣꯟꯒꯤ ꯈꯨꯠꯊꯥꯡꯗ ꯋꯥꯔꯤ ꯁꯥꯕꯤꯅꯤꯡꯉꯤ, ꯑꯗꯨꯒ ꯋꯥꯔꯤ ꯁꯥꯕ ꯄꯥꯝꯃꯤ ꯈꯣꯠꯂꯤ ꯍꯥꯏꯔꯒꯁꯨ ꯃꯌꯥꯝꯅ ꯑꯩꯈꯣꯏꯅ ꯍꯥꯞꯆꯔꯤꯕ ꯀꯣꯜ ꯐꯣꯔ ꯑꯦꯟꯀ꯭ꯋꯥꯏꯔꯤ ꯍꯥꯏꯔꯤꯕ ꯅꯝꯕꯔ ꯑꯁꯤ ꯃꯁꯥꯒꯤ ꯅꯝꯕꯔꯅꯤ, 7085915081ꯁꯦ꯫ ꯃꯁꯥꯅ ꯉꯝꯃꯒꯕꯨꯗꯤ ꯍꯣꯏ, ꯃꯁꯥꯅ ꯑꯗꯨꯝ ꯐꯣꯟꯁꯦ ꯄꯥꯏꯔꯛꯀꯅꯤ ꯍꯥꯏꯅ ꯈꯟꯖꯩ꯫ ꯑꯩꯈꯣꯏꯅ ꯋꯥꯔꯤ ꯁꯥꯟꯅꯕ ꯃꯇꯝꯗꯁꯨ ꯃꯁꯥꯒꯤ ꯅꯝꯕꯔꯁꯤꯗꯅꯦꯕ ꯗꯥꯏꯔꯦꯛ, ꯍꯥꯏꯗꯤ ꯑꯩꯈꯣꯏꯅ ꯀꯣꯜ ꯇꯧꯔ ꯄꯥꯎ ꯐꯥꯎꯅꯖꯔꯤꯁꯦ꯫ ꯃꯌꯥꯝꯅ ꯐꯣꯟ ꯐꯪꯗꯦ ꯍꯥꯏꯔꯒꯁꯨ ꯀꯩꯁꯨ ꯅꯤꯡꯍꯟꯅꯕ ꯇꯧꯕꯤꯒꯅꯣ, ꯍꯥꯏꯗꯤ ꯐꯣꯟꯁꯦ ꯂꯥꯛꯂꯒ ꯄꯥꯏꯕꯁꯤꯅꯁꯨ ꯍꯦꯟꯅ ꯃꯉꯣꯟꯗꯁꯨ ꯑꯋꯥꯕ ꯑꯃ ꯑꯣꯏꯔꯝꯒꯗꯣꯏꯅꯦꯕꯀꯣ꯫ ꯑꯗꯨꯅ ꯑꯩꯈꯣꯏꯅ ꯍꯥꯞꯆꯔꯤꯕ ꯖꯤꯄꯦ ꯅꯝꯕꯔ 9862762109, ꯍꯥꯏꯗꯤ ꯁꯤꯒꯤ ꯅꯦꯁꯕꯣꯟ ꯊꯣꯛꯆꯣꯝ, ꯃꯥꯏ ꯃꯅꯥꯎꯄꯥꯁꯦ, ꯁꯤꯒꯤ ꯅꯝꯕꯔꯁꯤꯗ ꯃꯌꯥꯝꯅ ꯑꯩꯈꯣꯏꯒꯤ ꯀꯣꯜ ꯇꯧꯕꯤꯔꯛꯄꯁꯨ ꯌꯥꯔꯦ, ꯅꯠꯇ꯭ꯔꯒꯅ ꯑꯩꯈꯣꯏ ꯖꯤꯄꯦ ꯅꯝꯕꯔꯁꯤꯒꯤ ꯈꯨꯠꯊꯥꯡꯗ ꯃꯇꯦꯡ ꯄꯥꯡꯕꯤꯔꯛꯄꯁꯨ ꯌꯥꯔꯦ꯫ ꯃꯌꯥꯝꯅ ꯖꯤꯄꯦꯒꯤ ꯈꯨꯠꯊꯥꯡꯁꯤꯗ ꯀꯣꯜ ꯇꯧꯕꯤꯔꯛꯄ ꯃꯇꯝꯗꯁꯨ, ꯑꯣ, ꯄꯥꯕꯨꯡꯒꯤ ꯅꯝꯕꯔꯗꯣ, ꯑꯣꯀꯦ꯫ ꯄꯥꯕꯨꯡꯒꯤ ꯅꯝꯕꯔꯁꯦ ꯑꯗꯨꯝ ꯍꯥꯏꯕꯤꯔꯛꯑꯣꯅꯦ ꯑꯗꯨꯗꯤ꯫ ꯅꯝꯕꯔꯁꯦ ꯁꯨꯡꯐꯥꯄꯨ ꯐꯥꯗꯦ꯫ ꯑꯩꯉꯣꯟꯗ, ꯑꯩꯅ ꯄꯤꯕꯤꯔꯛꯑꯣ ꯐꯣꯟꯗꯣ, ꯑꯩ ꯃꯤꯁ ꯀꯣꯜ ꯄꯤꯁꯜꯂꯒꯦ꯫ ꯍꯣꯏ꯫ ꯑꯩ ꯀꯩꯅꯣꯗ ꯅꯦꯁꯕꯣꯟꯗ ꯑꯉꯝꯕ ꯍꯥꯞꯆꯈꯤꯕꯅꯤ ꯍꯥꯏꯅ ꯀꯃꯦꯟ ꯁꯦꯛꯁꯟꯗ ꯂꯥꯛꯏꯀꯣ, ꯃꯣꯃꯣꯆꯥꯅ꯫ ꯊꯥꯒꯠꯆꯔꯤ ꯑꯗꯣꯝꯅ ꯃꯇꯦꯡ ꯄꯥꯡꯕꯤꯔꯛꯄꯒꯤꯗꯃꯛ꯫ ꯑꯗꯨꯒ ꯑꯩꯈꯣꯏ ꯑꯄꯣꯛꯄꯒꯤ ꯃꯣꯕꯥꯏꯜ ꯅꯝꯕꯔ ꯍꯥꯞꯆꯔꯝꯒꯦ꯫ ꯃꯌꯥꯝꯅ ꯀꯔꯤꯒꯨꯝꯕ ꯍꯥꯏꯗꯤ ꯇꯥꯊꯣꯛ ꯇꯥꯁꯤꯟ ꯇꯧꯕꯤꯅꯤꯡꯕ, ꯃꯇꯦꯡ ꯄꯥꯡꯕꯤꯅꯤꯡꯕ, ꯅꯠꯇ꯭ꯔꯒꯅ ꯑꯦꯅꯤ ꯁꯤ ꯃꯐꯝꯁꯤ ꯇꯥꯟꯅ ꯂꯥꯛꯄ ꯃꯇꯝꯗ ꯑꯗꯨꯝ ꯄ꯭ꯔꯣꯕ꯭ꯂꯦꯝ ꯂꯣꯏꯔꯦ, ꯄ꯭ꯔꯣꯕ꯭ꯂꯦꯝ ꯂꯩꯔꯦ, ꯈꯪꯗ꯭ꯔꯦ ꯈꯣꯠꯇ꯭ꯔꯦ ꯍꯥꯏꯔꯒꯁꯨ ꯃꯌꯥꯝꯅꯀꯣ, ꯍꯥꯏꯗꯤ ꯅꯨꯡꯉꯥꯏꯅꯅꯕꯒꯤꯗꯃꯛ ꯃꯌꯥꯝ ꯃꯣꯕꯥꯏꯜ ꯅꯝꯕꯔ ꯑꯃ ꯑꯩꯈꯣꯏ ꯑꯞꯗꯦꯠ ꯇꯧꯖꯔꯛꯀꯦ꯫ ꯀꯧꯔꯤꯁꯦ ꯆꯠꯂꯨꯗꯅ ꯅꯪꯕꯣ, ꯀꯀꯥꯅ ꯀꯧꯔꯤꯁꯦ ꯆꯠꯂꯣ꯫ ꯃꯌꯥꯝ ꯑꯩꯈꯣꯏꯅꯁꯨ ꯀꯦꯞꯁꯟꯗ ꯃꯌꯥꯝꯒꯤꯀꯣ, ꯑꯣꯖꯥ ꯀꯨꯃꯥꯔ ꯄꯥꯕꯨꯡꯒꯤ ꯅꯝꯕꯔ ꯑꯩꯈꯣꯏ ꯍꯥꯞꯆꯕꯅꯤꯀꯣ꯫ ꯃꯌꯥꯝꯅ ꯀꯣꯜ ꯇꯧꯕꯤꯔꯛꯄ ꯃꯇꯝꯗ ꯅꯝꯕꯔꯁꯤꯗ ꯑꯗꯨꯝ ꯀꯣꯜ ꯇꯧꯕꯤꯔꯒ ꯀꯩꯀꯩꯅꯣ ꯑꯋꯥꯠ ꯑꯄꯥ ꯑꯗꯨꯗ ꯇꯥꯊꯣꯛ ꯇꯥꯁꯤꯟ ꯇꯧꯕꯤꯕ ꯌꯥꯔꯦ꯫ ꯑꯗꯨꯝ ꯍꯥꯏꯗꯤ ꯃꯁꯥꯒꯤ ꯅꯝꯕꯔ ꯑꯩꯈꯣꯏꯅꯕꯨꯗꯤ ꯄꯤꯖꯕꯅꯤ, 7085915081ꯁꯦ꯫ ꯑꯗꯨꯅ ꯀꯣꯜ ꯇꯧꯕꯗ ꯄꯥꯏꯔꯛꯇꯕ ꯃꯇꯝꯗ ꯑꯄꯣꯛꯄꯒꯤ ꯅꯝꯕꯔꯗ ꯀꯣꯜ ꯇꯧꯕꯤꯔꯁꯨ ꯌꯥꯔꯦ, ꯅꯠꯇ꯭ꯔꯒꯅ ꯃꯅꯥꯎꯄꯥꯒꯤ ꯅꯝꯕꯔꯗ ꯀꯣꯜ ꯇꯧꯕꯤꯔꯁꯨ, ꯅꯠꯇ꯭ꯔꯒꯅ ꯑꯩꯈꯣꯏꯒꯤ ꯊꯣꯛꯆꯣꯝ ꯔꯇꯟꯖꯤꯠ ꯏꯌꯥꯝꯕꯒꯤ ꯅꯝꯕꯔ 9615915460ꯁꯦ, ꯁꯤꯁꯤꯗ ꯑꯗꯨꯝ ꯀꯣꯜ ꯇꯧꯕꯤꯔꯁꯨ ꯌꯥꯔꯦ꯫ ꯃꯌꯥꯝꯅ ꯁꯤꯡꯃꯩ 3ꯁꯤꯒꯤ ꯂꯥꯏꯚꯁꯤ ꯂꯣꯏꯁꯤꯟꯗ꯭ꯔꯤꯉꯩ ꯃꯃꯥꯡꯗ ꯃꯌꯥꯝꯅ ꯊꯝꯖꯅꯤꯡꯕꯁꯤ, ꯑꯩꯈꯣꯏꯒꯤ ꯏꯔꯝꯗꯝꯒꯤꯗꯃꯛꯇ ꯃꯥꯡꯖꯤꯜ ꯊꯥꯅ ꯆꯣꯡꯊꯣꯛꯇꯨꯅ ꯃꯇꯦꯡ ꯄꯥꯡꯂꯤꯕ ꯑꯃꯗꯤ ꯀꯗꯥꯏꯗꯕꯨ ꯁꯣꯏꯈꯤꯗꯒꯦ ꯍꯥꯏꯗꯅ ꯀꯟꯅ ꯅꯤꯡꯖꯔꯤꯕ, ꯏꯔꯩꯕꯥꯛꯀꯤꯗꯃꯛꯇ ꯀꯟꯅ ꯁꯦꯕꯥ ꯇꯧꯖꯔꯤꯕ, ꯃꯇꯦꯡ ꯄꯥꯡꯖꯔꯤꯕ ꯃꯤꯑꯣꯏ ꯑꯃꯗ ꯑꯁꯨꯝꯅ ꯑꯋꯥꯕ ꯇꯥꯕ ꯍꯥꯏꯕꯁꯤ ꯇꯁꯦꯡꯅ ꯑꯩꯈꯣꯏꯁꯨ ꯌꯥꯝ ꯅꯨꯡꯉꯥꯏꯖꯗꯦ꯫ ꯑꯗꯨꯅ ꯑꯩꯈꯣꯏꯅ ꯉꯁꯤ ꯆꯦꯟꯖꯔꯛꯂꯤꯁꯤ ꯀꯔꯤꯒꯤꯗꯃꯛꯇꯅꯣ ꯍꯥꯏ ꯇꯥꯔꯗꯤ, ꯃꯈꯣꯏꯒꯨꯝꯕ ꯕꯤꯔꯖꯤꯠ ꯍꯣꯏꯒꯨꯝꯕ ꯀꯌꯥꯅ ꯏꯔꯝꯗꯝ ꯑꯁꯤ ꯉꯥꯛꯂꯤꯕꯅꯤ ꯍꯥꯏꯕꯁꯤ ꯃꯌꯥꯝꯅ ꯈꯪꯕꯤꯌꯨ꯫ ꯏꯔꯝꯗꯝꯁꯤꯕꯨ ꯉꯥꯛꯂꯤꯕ ꯃꯥꯡꯖꯤꯜ ꯊꯥꯅ ꯊꯋꯥꯏ ꯈꯨꯕꯥꯛꯇ ꯍꯥꯞꯅ ꯆꯦꯟꯊꯣꯛꯇꯨꯅ, ꯊꯕꯥꯛ ꯄꯨꯊꯣꯛꯇꯨꯅ ꯂꯥꯟꯊꯦꯡꯅꯔꯤꯕ ꯑꯩꯈꯣꯏꯒꯤ ꯏꯆꯤꯜ ꯏꯅꯥꯎ ꯀꯌꯥ ꯑꯃ ꯁꯨꯃꯥꯏꯅ ꯑꯩꯈꯣꯏ ꯑꯋꯥꯐꯝ ꯑꯃ ꯇꯥꯔꯛꯄ ꯃꯇꯝꯗ ꯂꯩꯍꯧꯔꯤꯕ ꯑꯩꯈꯣꯏ, ꯀꯜꯍꯧꯔꯤꯕ ꯑꯩꯈꯣꯏꯅ ꯑꯉꯝꯕ ꯃꯇꯦꯡ ꯄꯥꯡꯗ꯭ꯔꯒꯗꯤ ꯀꯃꯥꯏꯅ ꯑꯩꯈꯣꯏ ꯏꯔꯝꯗꯝꯁꯤꯗ ꯃꯇꯦꯡ ꯄꯥꯡꯅꯅꯕ ꯆꯤꯡꯈꯣꯡ ꯆꯤꯡꯌꯥꯗ ꯃꯇꯦꯡ ꯄꯥꯡꯅꯅꯕ ꯊꯣꯔꯛꯀꯗꯧꯔꯤꯕꯅꯣ ꯍꯥꯏꯕꯁꯤꯅꯤ꯫ ꯃꯌꯥꯝꯒꯤ ꯊꯃꯣꯏꯗ ꯑꯩꯈꯣꯏꯅ ꯇꯥꯍꯟꯅꯤꯡꯂꯤꯕ ꯃꯃꯤꯁꯤꯗꯤ, ꯑꯩꯈꯣꯏꯅ ꯏꯝꯐꯥꯜ ꯃꯅꯨꯡꯗ, ꯑꯩꯈꯣꯏꯅ ꯆꯤꯡꯈꯣꯡ ꯆꯤꯡꯌꯥꯗ ꯆꯠꯇ꯭ꯔꯒꯁꯨ ꯏꯝꯐꯥꯜ ꯃꯅꯨꯡꯗ ꯌꯨꯝ ꯌꯨꯝꯗ ꯅꯨꯡꯉꯥꯏ ꯅꯨꯡꯉꯥꯏꯅ ꯇꯨꯝꯗꯅ ꯂꯩꯕ ꯉꯝꯂꯤꯕꯁꯦ, ꯏꯆꯤꯜ ꯏꯅꯥꯎ ꯃꯌꯥꯝꯁꯤꯅ ꯑꯋꯥꯠ ꯑꯄꯥ ꯄꯨꯊꯣꯛ ꯄꯨꯁꯤꯟ ꯇꯧꯕꯤꯕ, ꯃꯇꯦꯡ ꯄꯥꯡꯕꯤꯕ, ꯈꯨꯜ ꯉꯥꯛꯅꯕ ꯍꯣꯠꯅꯕ ꯃꯇꯝꯗ ꯑꯋꯥꯠ ꯑꯄꯥ, ꯁꯝꯅ ꯍꯥꯏꯔꯕꯗ ꯆꯥꯅ ꯊꯛꯅꯕ ꯃꯇꯦꯡ ꯄꯥꯡꯕꯕꯨ ꯑꯣꯏꯇꯥꯔꯁꯨ, ꯏꯁꯤꯡꯗꯕꯨ ꯄꯤꯕ ꯑꯣꯏꯇꯥꯔꯁꯨ, ꯃꯇꯦꯡ ꯄꯥꯡꯕ ꯉꯝꯕꯅ ꯃꯔꯝ ꯑꯣꯏꯔꯒ ꯑꯩꯈꯣꯏ ꯌꯨꯝꯗ ꯅꯨꯡꯉꯥꯏ ꯅꯨꯡꯉꯥꯏꯅ ꯇꯨꯝꯂꯤꯕꯅꯤ ꯍꯥꯏꯕꯁꯤ ꯃꯌꯥꯝꯅ ꯀꯥꯎꯕꯤꯒꯅꯨ꯫ ꯑꯗꯣꯝꯅ ꯀꯔꯤꯒꯨꯝꯕ ꯉꯁꯤꯒꯤ ꯚꯤꯗꯤꯑꯣ ꯑꯁꯤ ꯑꯗꯣꯝꯒꯤ ꯊꯃꯣꯏꯗ ꯑꯩꯈꯣꯏꯒꯤꯁꯨ ꯇꯧꯐꯝ ꯊꯣꯛꯄꯅꯤꯀꯣꯅ ꯈꯜꯂꯒ ꯑꯩꯒꯤ ꯏꯅꯥꯎꯁꯤꯒꯤ ꯍꯥꯞꯆꯔꯤꯕ ꯖꯤꯄꯦ ꯅꯝꯕꯔ, ꯃꯌꯥꯝꯕꯒꯤ ꯑꯃꯗꯤ ꯃꯅꯥꯎꯄꯥꯒꯤ ꯅꯝꯕꯔꯁꯤꯡ ꯑꯁꯤꯗ ꯑꯗꯣꯝꯅ ꯀꯔꯤꯒꯨꯝꯕ ꯃꯇꯦꯡ ꯄꯥꯡꯕꯤꯕ ꯉꯝꯕꯤꯔꯒꯗꯤ, ꯑꯗꯣꯝꯅ ꯏꯅꯥꯎꯁꯤꯅ ꯍꯌꯦꯡ ꯐꯒꯠꯂꯒ ꯊꯣꯔꯛꯄ ꯃꯇꯝꯗꯁꯨ ꯑꯗꯣꯝꯒꯤ ꯂꯃꯟ ꯅꯣꯡꯃ ꯅꯠꯇ꯭ꯔ ꯅꯣꯡꯃꯗꯤ ꯏꯔꯩꯕꯥꯛ ꯑꯁꯤꯕꯨ ꯀꯟꯅꯕ ꯍꯣꯠꯅꯕ ꯃꯇꯝꯗ ꯑꯉꯝꯕ ꯃꯇꯦꯡ ꯄꯥꯡꯕꯗꯨꯅ ꯑꯗꯣꯝꯒꯤ ꯂꯃꯟ ꯁꯣꯏꯗꯅ ꯁꯤꯡꯕ ꯁꯛꯁꯅꯨ ꯍꯥꯏꯕꯁꯤ ꯑꯩꯈꯣꯏ ꯁꯤꯡꯖꯃꯩ 360 ꯃꯥꯏꯀꯩꯗꯒꯤ ꯊꯝꯖꯒꯦ꯫ ꯑꯗꯨꯒ ꯂꯣꯏꯁꯤꯜꯂꯛꯄꯗ ꯃꯌꯥꯝꯅ ꯑꯁꯨꯝꯅ ꯃꯥꯡꯖꯤꯜ ꯊꯥꯅ ꯆꯣꯡꯊꯣꯔꯛꯂꯤꯕ ꯑꯩꯈꯣꯏ ꯏꯆꯤꯜ ꯏꯅꯥꯎ ꯃꯌꯥꯝꯁꯦ ꯃꯌꯥꯝ ꯆꯪꯗꯅ ꯁꯨꯝꯅ ꯂꯥꯌꯦꯡꯕꯤꯈꯤꯕꯒꯤ ꯅꯨꯡꯉꯥꯏꯕ ꯄꯥꯎꯖꯦꯜ ꯑꯁꯤꯅ ꯏꯔꯩꯕꯥꯛ ꯑꯁꯤꯕꯨ ꯅꯤꯜꯍꯜꯂꯁꯤ꯫ ꯃꯇꯨꯡ ꯇꯥꯔꯛꯄꯗ ꯏꯆꯤꯜ ꯏꯅꯥꯎ ꯃꯌꯥꯝ ꯑꯃ ꯊꯣꯛꯂꯛꯂꯒ ꯃꯁꯥ ꯐꯅ ꯌꯥꯝꯅ ꯅꯨꯡꯉꯥꯏꯇꯕ, ꯄꯦꯟꯗꯕ, ꯑꯅꯥꯕ ꯈꯣꯠꯄ ꯂꯥꯛꯄ ꯃꯇꯝꯗ ꯃꯌꯥꯝꯒꯤ ꯃꯇꯦꯡꯒ ꯂꯣꯏꯅꯅ ꯂꯥꯌꯦꯡꯈꯤꯀꯣ ꯍꯥꯏꯕꯒꯤ ꯅꯨꯡꯉꯥꯏꯕ ꯐꯤꯂꯤꯡ ꯑꯁꯤ ꯐꯥꯎꯍꯟꯕ ꯉꯝꯈꯤ ꯇꯥꯔꯗꯤ, ꯏꯔꯩꯕꯥꯛ ꯑꯁꯤꯕꯨ ꯅꯨꯡꯁꯤꯖꯕ, ꯏꯔꯝꯗꯝ ꯑꯁꯤꯒꯤꯗꯃꯛꯇ ꯀꯠꯊꯣꯛꯄꯤꯅꯤꯡꯕ ꯃꯤꯑꯣꯏ ꯑꯗꯨꯛꯀꯤ ꯃꯇꯤꯛ ꯃꯊꯪ ꯃꯊꯪ ꯊꯣꯛꯂꯛꯀꯅꯤ ꯍꯥꯏꯕꯒꯤ ꯑꯆꯦꯠꯄ ꯊꯥꯖꯕꯁꯨ ꯊꯝꯖꯕꯒ ꯂꯣꯏꯅꯅ ꯃꯌꯥꯝ ꯉꯁꯤꯒꯤ ꯑꯣꯏꯅꯗꯤ ꯁꯤꯡꯖꯃꯩ 360ꯒꯤ ꯂꯥꯏꯚ ꯑꯁꯤ ꯂꯣꯏꯁꯤꯟꯖꯅꯕꯒꯤ ꯇꯥꯟꯖꯥ ꯂꯧꯖꯒꯦ꯫ ꯃꯌꯥꯝꯅ ꯄꯤꯖꯔꯤꯕ ꯅꯝꯕꯔꯁꯤꯡ ꯑꯁꯤꯗ ꯑꯗꯣꯝꯅ ꯑꯉꯝꯕ ꯃꯤꯅꯨꯡꯁꯤꯒꯤ ꯇꯦꯡꯕꯥꯡ, ꯏꯅꯥꯎꯁꯤꯕꯨ, ꯏꯆꯥꯁꯤꯕꯨ ꯍꯤꯡꯂꯁꯅꯨ, ꯃꯈꯥ ꯇꯥꯅꯁꯨ ꯃꯌꯥꯝꯒꯤꯗꯃꯛꯇ, ꯑꯩꯈꯣꯏ ꯃꯌꯥꯝꯒꯤꯗꯃꯛꯇ ꯃꯥꯡꯖꯤꯜ ꯊꯥꯅ ꯀꯠꯊꯣꯛꯂꯁꯅꯨ ꯍꯥꯏꯕꯒꯤ ꯐꯤꯂꯤꯡ ꯑꯃ ꯁꯣꯏꯗꯅ ꯐꯥꯎꯕꯤꯔꯝꯒꯅꯤ ꯍꯥꯏꯅ ꯈꯜꯂꯤ꯫ ꯑꯗꯣꯝꯒꯤ ꯐꯤꯂꯤꯡ ꯑꯗꯨ ꯍꯦꯟꯅ ꯍꯦꯟꯅ ꯃꯄꯨꯡ ꯐꯥꯅꯕꯒꯤꯗꯃꯛ ꯍꯥꯞꯆꯔꯤꯕ ꯖꯤꯄꯦ ꯅꯝꯕꯔꯁꯤꯗ ꯑꯉꯝꯕ ꯃꯇꯦꯡ ꯄꯥꯡꯕꯤꯔꯒ ꯑꯗꯣꯝꯒꯤ ꯃꯤꯅꯨꯡꯁꯤꯒꯤ ꯇꯦꯡꯕꯥꯡꯗꯨ ꯌꯧꯔꯛꯂꯕ ꯃꯇꯨꯡꯗ ꯊꯨꯅ ꯌꯥꯡꯅ ꯐꯒꯠꯂꯛꯄ ꯑꯣꯏꯔꯁꯅꯨ ꯍꯥꯏꯕ ꯋꯤꯁ ꯑꯁꯤ ꯁꯤꯡꯖꯃꯩ 360ꯒꯤ ꯃꯥꯏꯀꯩꯗꯒꯤ ꯊꯝꯖꯕꯒ ꯂꯣꯏꯅꯅ ꯂꯥꯏꯚ ꯑꯁꯤ ꯃꯇꯥꯡꯁꯦ ꯇꯦꯟꯁꯤꯟꯖꯒꯦ꯫ ꯃꯌꯥꯝꯕꯨ ꯑꯃꯨꯛꯀ ꯍꯟꯅ ꯑꯩ ꯀꯣꯛꯅ ꯈꯨꯔꯨꯝꯖꯔꯤ꯫